ꯍꯥꯏꯐꯦꯠꯇꯪ ꯂꯧꯔꯒ ꯆꯠꯈ꯭ꯔꯕꯅꯦ꯫ ꯃꯥꯏ ꯁꯤꯒꯤ ꯂꯧꯈꯤꯗ꯭ꯔꯦ꯫ ꯑꯦ, ꯃꯅꯨꯡꯒꯤꯅ ꯍꯥꯎꯗ꯭ꯔꯣ? ꯃꯪꯉꯦ꯫ ꯀꯔꯤ? ꯑꯩꯈꯣꯏꯒꯤ ꯑꯣꯖꯥ, ꯑꯩꯈꯣꯏꯕꯨ ꯇꯥꯛꯄꯤ ꯇꯝꯕꯤꯔꯤꯕ ꯑꯩꯈꯣꯏꯒꯤ ꯄ꯭ꯔꯣꯐꯦꯁꯔ ꯑꯣꯖꯥ ꯑꯃꯅ ꯚꯥꯏꯑꯣꯂꯦꯟꯁ ꯇꯧꯕꯒꯤꯗꯃꯛꯇ ꯀꯟꯗꯦꯝ ꯇꯧꯕ ꯑꯩ ꯈꯟꯖꯕꯅꯤ꯫ ꯑꯍꯥꯟꯕꯃꯛꯇꯗ ꯑꯩꯈꯣꯏꯒꯤ ꯂꯥꯏꯕꯛ ꯊꯤꯕ ꯂꯩꯈꯤꯗ꯭ꯔꯕ ꯑꯩꯈꯣꯏꯒꯤ ꯏꯆꯦ ꯑꯗꯨꯒꯤꯗꯃꯛꯇ ꯃꯄꯨꯒꯤ ꯂꯩꯀꯣꯜꯗ ꯏꯪꯅ ꯆꯤꯛꯅ ꯂꯩꯅꯕꯗ ꯏꯁꯣꯔꯒꯤ ꯃꯐꯝꯗ ꯈꯨꯔꯨꯝꯖꯔꯤ꯫ ꯑꯗꯨꯒ ꯑꯩꯈꯣꯏꯅ ꯃꯌꯥꯝꯒꯤ ꯔꯤꯃꯤꯠꯇ ꯑꯣꯏꯅ ꯍꯥꯏꯅꯤꯡꯕꯗ ꯑꯩꯈꯣꯏ ꯗꯣꯛꯇꯔꯁꯤꯡꯁꯤꯁꯨ ꯑꯅꯥꯕꯁꯤꯡꯁꯦ, ꯃꯣꯏꯒꯤ ꯑꯅꯥꯕ ꯐꯍꯜꯂꯒ ꯃꯣꯏꯅ ꯅꯥꯕ ꯐꯔꯒ ꯍꯔꯥꯎ ꯍꯔꯥꯎ ꯆꯠꯄꯗꯣ ꯑꯩꯈꯣꯏꯒꯤ ꯈ꯭ꯋꯥꯏꯗꯒꯤ ꯅꯨꯡꯉꯥꯏꯖꯕ ꯀꯩꯅꯣꯅꯦ꯫ ꯑꯗꯒꯤ ꯃꯤ ꯑꯃ ꯁꯤꯗꯧꯔꯕ ꯀꯟꯕ ꯃꯇꯝꯗ ꯑꯩꯈꯣꯏꯒꯤ ꯄꯨꯟꯁꯤꯒꯤ ꯈ꯭ꯋꯥꯏꯗꯒꯤ ꯅꯨꯡꯉꯥꯏꯕ ꯃꯤꯀꯨꯞꯇꯣ ꯑꯗꯨꯅ ꯑꯣꯏꯔꯤꯅꯦꯕ꯫ ꯑꯗꯣ ꯁꯤꯒꯤ ꯑꯩꯈꯣꯏ ꯁꯤꯒꯤ ꯑꯣꯏꯕ ꯄꯣꯠꯁꯦ ꯃꯤꯁꯑꯟꯗꯔꯁꯇꯦꯟꯗꯤꯡ ꯂꯩꯅꯕ, ꯑꯗꯨꯒ ꯃꯤ ꯑꯃ ꯂꯩꯇꯕ ꯃꯇꯝꯗ ꯑꯩꯈꯣꯏꯒꯤ ꯑꯆꯨꯝ ꯑꯔꯥꯟ ꯃꯥꯒꯤ ꯀꯣꯁ ꯑꯣꯐ ꯗꯦꯊ ꯁꯤꯕꯒꯤ ꯃꯔꯝꯗ ꯐꯖꯅ ꯊꯤꯗꯣꯛꯄꯒꯤ ꯃꯍꯨꯠꯇ ꯑꯩꯈꯣꯏꯒꯤ ꯃꯣꯕ ꯖꯁꯇꯤꯁ ꯑꯣꯏꯅ ꯉꯥꯏꯍꯥꯛꯀꯤ ꯈꯣꯏꯁꯥꯎꯅꯕ ꯑꯗꯒꯤ ꯄꯦꯟꯗꯕꯗꯨꯅ ꯃꯔꯝ ꯑꯣꯏꯔꯒ ꯑꯩꯈꯣꯏꯒꯤ ꯑꯃꯒ ꯑꯃꯒꯤ ꯃꯔꯛꯇ ꯃꯤꯁꯑꯟꯗꯔꯁꯇꯦꯟꯗꯤꯡ ꯂꯥꯛꯑꯒ ꯑꯩꯈꯣꯏꯒꯤ ꯃꯣꯕ ꯚꯥꯏꯑꯣꯂꯦꯟꯁ ꯇꯧꯕꯁꯦ, ꯁꯤꯁꯤꯅ ꯑꯩꯈꯣꯏꯒꯤ ꯗꯣꯛꯇꯔꯁꯤꯡꯒꯤ ꯃꯔꯛꯇꯁꯨ ꯌꯥꯝꯅ ꯃꯣꯔꯦꯜ ꯌꯥꯝꯅ ꯗꯥꯎꯟ ꯇꯧꯕ, ꯑꯗꯨꯒ ꯑꯦꯅꯤꯋꯦ ꯑꯩꯈꯣꯏ ꯆꯠꯄ ꯃꯇꯝꯗ ꯏꯁꯥꯗ ꯑꯀꯤ ꯑꯈꯪ ꯂꯩꯕ, ꯑꯗꯒꯤ ꯃꯔꯨꯑꯣꯏꯅ ꯑꯩꯈꯣꯏꯅ ꯄꯦꯁꯦꯟ ꯑꯃ ꯇ꯭ꯔꯤꯠ ꯇꯧꯕ ꯃꯇꯝꯗ ꯑꯩꯈꯣꯏ ꯏꯁꯥꯗ ꯑꯀꯤꯕ ꯑꯃ ꯂꯩꯕ, ꯑꯗꯨꯅ ꯃꯔꯝ ꯑꯣꯏꯔꯒ ꯑꯩꯈꯣꯏꯗꯁꯨ ꯌꯥꯝꯅ ꯅꯨꯡꯉꯥꯏꯖꯗꯦ꯫ ꯑꯗꯩ ꯑꯩꯈꯣꯏꯒꯤ ꯄꯦꯁꯦꯟꯒ ꯗꯣꯛꯇꯔꯒ ꯃꯔꯛꯇ ꯑꯐꯕ ꯃꯔꯤ ꯑꯃ ꯊꯝꯅꯕꯒꯤꯗꯃꯛꯇ ꯍꯥꯟꯅ ꯃꯤꯁꯑꯟꯗꯔꯁꯇꯦꯟꯗꯤꯡ ꯂꯩꯕ ꯑꯣꯏꯔꯒꯗꯤ ꯃꯇꯨꯡꯗ ꯇꯥꯔꯛꯄꯗ ꯂꯩꯇꯅꯕ, ꯑꯗꯨꯒ ꯂꯩꯇꯕ ꯌꯥꯎꯕ ꯃꯇꯝꯗ ꯑꯩꯈꯣꯏ ꯑꯣꯊꯣꯔꯤꯇꯤꯗ ꯐꯖꯅ ꯀꯝꯄ꯭ꯂꯦꯟ ꯇꯧꯕꯤꯌꯣꯕ꯫ ꯑꯩꯈꯣꯏꯅ ꯚꯥꯏꯑꯣꯂꯦꯟꯁ ꯇꯧꯕꯒꯤ ꯃꯍꯨꯠꯇ ꯂꯣꯒꯤ ꯑꯣꯏꯕ ꯃꯇꯨꯡ ꯏꯟꯅ ꯃꯥꯒꯤ ꯏꯟꯀ꯭ꯋꯥꯏꯔꯤ ꯇꯧꯔꯒ ꯃꯔꯥꯜ ꯂꯩꯔꯝꯃꯒꯅ ꯃꯥꯒꯤ ꯂꯩꯔꯤꯕ ꯃꯔꯥꯜꯗꯨ ꯃꯇꯨꯡ ꯏꯟꯅ ꯐꯪꯖꯕ, ꯑꯗꯨꯒ ꯄ꯭ꯔꯖꯥꯒꯤ ꯁꯥꯏꯠꯇꯒꯤꯁꯨ, ꯑꯅꯥꯕꯁꯤꯡꯒꯤ ꯁꯥꯏꯠꯇꯒꯤꯁꯨ ꯑꯩꯈꯣꯏꯒꯤ ꯗꯣꯛꯇꯔꯗ ꯂꯩꯔꯤꯕ ꯑꯩꯈꯣꯏꯒꯤ ꯄꯦꯟꯗꯕ ꯅꯨꯡꯉꯥꯏꯇꯕ ꯃꯌꯥꯝꯁꯦ ꯐꯣꯡꯗꯣꯛꯑꯒ ꯍꯣꯁꯄꯤꯇꯥꯜ ꯁꯥꯏꯠꯇ ꯑꯗꯒꯤ ꯕ꯭ꯂꯗ ꯕꯦꯡꯛꯀꯤ ꯁꯥꯏꯠꯇ ꯊꯝꯃꯒ ꯑꯩꯈꯣꯏꯁꯨ ꯑꯗꯨꯝ ꯑꯩꯈꯣꯏꯗꯤ ꯍꯣꯠꯅꯖꯩꯅꯦꯕ꯫ ꯑꯩꯈꯣꯏꯒꯤꯗꯤ ꯗ꯭ꯌꯨꯇꯤꯁꯦ ꯃꯇꯝ ꯁꯥꯡꯅ ꯁꯥꯡꯅ ꯇꯧꯔꯤꯅꯤ, ꯑꯗꯒꯤ ꯑꯅꯥꯕ ꯑꯃ ꯂꯥꯛꯄ ꯃꯇꯝꯗ ꯑꯩꯈꯣꯏꯒꯤ ꯃꯣꯏꯅ ꯄꯦꯟꯅ ꯍꯟꯈ꯭ꯔ ꯃꯇꯨꯡꯗ ꯑꯅꯥꯕ ꯑꯃꯃꯨꯛ ꯂꯥꯛꯇꯣꯏꯅꯤ꯫ 24 ꯑꯋꯥꯔ ꯗ꯭ꯌꯨꯇꯤ ꯇꯧꯕ ꯃꯇꯝꯗ ꯑꯇꯣꯞꯄ ꯊꯕꯛꯇꯗꯤ ꯃꯥꯒꯤ ꯃꯔꯛꯇ ꯔꯦꯁ ꯂꯩꯌꯦꯕ꯫ ꯑꯩꯈꯣꯏꯒꯤ ꯑꯣꯏꯅꯗꯤ ꯑꯅꯥꯕꯁꯤ ꯂꯦꯞꯄꯗꯤ ꯂꯩꯇꯅ ꯂꯥꯛꯇꯣꯏꯅꯤ꯫ ꯑꯗꯒꯤ ꯅꯥꯏꯠ ꯗ꯭ꯌꯨꯇꯤ ꯍꯥꯏꯔꯣ, ꯅꯥꯏꯠ ꯗ꯭ꯌꯨꯇꯤ ꯇꯨꯝꯕ ꯃꯇꯝ ꯂꯩꯕ ꯅꯠꯇꯦ꯫ ꯑꯗꯨꯒ ꯑꯩꯈꯣꯏꯒꯤ ꯁꯤꯅꯤꯌꯔꯁꯤꯡ, ꯑꯗꯨ ꯃꯔꯨꯑꯣꯏꯅ ꯑꯩꯈꯣꯏ ꯉꯔꯥꯡ ꯁꯣꯛꯏꯕ ꯑꯩꯈꯣꯏꯒꯤ ꯁꯥꯔ ꯄ꯭ꯔꯤꯇꯝꯁꯦ ꯌꯥꯝꯅ ꯑꯩꯈꯣꯏꯒꯤ ꯃꯥ ꯑꯇꯣꯞꯄ ꯁꯤꯗ ꯑꯩꯈꯣꯏ ꯔꯤꯝꯁꯇ ꯌꯥꯝꯅ ꯗꯦꯗꯤꯀꯦꯠ ꯇꯧꯔꯒ ꯂꯩꯕ ꯑꯣꯖꯥꯅꯦꯕ꯫ ꯑꯗꯨꯒ ꯑꯩꯈꯣꯏꯅ ꯇꯥꯛꯄꯤ ꯇꯝꯕꯤꯕ ꯃꯇꯝꯗꯁꯨ ꯌꯥꯝꯅ ꯑꯩꯈꯣꯏꯅ ꯌꯥꯝꯅ ꯏꯀꯥꯏ ꯈꯨꯝꯅꯖꯕ, ꯑꯗꯨꯒ ꯑꯩꯈꯣꯏꯗ ꯌꯥꯝꯅ ꯄꯔꯥ ꯇꯥꯛꯄ ꯃꯇꯝꯗ ꯑꯩꯈꯣꯏꯅ ꯏꯟꯁꯄꯤꯔꯦꯁꯟ ꯑꯣꯏꯖꯕ ꯑꯣꯖꯥꯅꯦ꯫ ꯑꯗꯨꯅ ꯃꯉꯣꯟꯗ ꯈꯨꯠ ꯊꯥꯕꯁꯦ ꯑꯩꯈꯣꯏ ꯌꯥꯅꯤꯡꯗꯦ꯫ ꯑꯗꯨꯒ ꯁꯣꯝ ꯁꯨꯕ ꯂꯥꯟꯈꯤꯕ ꯑꯃ ꯑꯃ ꯂꯩꯅꯕ ꯅꯠꯇ꯭ꯔꯒꯅ ꯃꯅꯨꯡꯒꯤ ꯏꯟꯀ꯭ꯋꯥꯏꯔꯤ ꯀꯃꯤꯇꯤꯗꯨꯅ ꯑꯗꯨꯒꯤ ꯂꯦꯞꯄꯤꯗꯣꯏꯅꯣꯕ? ꯑꯗꯨꯒꯤ ꯃꯍꯨꯠꯇ ꯑꯩꯈꯣꯏ ꯄ꯭ꯔꯖꯥꯅ ꯍꯪꯉꯒ ꯁꯣꯁꯤꯌꯦꯜ ꯃꯦꯗꯤꯌꯥꯗ ꯑꯩꯈꯣꯏꯒꯤ ꯗꯣꯛꯇꯔ ꯍꯥꯠꯂꯣ, ꯗꯣꯛꯇꯔ ꯐꯨꯔꯣ, ꯑꯗꯨ ꯇꯧꯔꯒ ꯗꯣꯛꯇꯔ ꯍꯥꯠꯂꯒ ꯗꯣꯛꯇꯔ ꯐꯨꯔꯒ ꯑꯩꯈꯣꯏ ꯄ꯭ꯔꯖꯥ ꯃꯌꯥꯝꯒꯤ ꯄꯦꯟꯕ ꯑꯣꯏꯗꯣꯏꯅꯦꯕ꯫ ꯑꯗꯣ ꯑꯅꯥꯕꯗꯣ ꯑꯗꯨ ꯐꯍꯟꯕ ꯉꯝꯒꯗ꯭ꯔꯥ? ꯑꯗꯨꯗꯨꯅ ꯁꯣꯏꯔꯤꯕ ꯄꯣꯠꯇꯣ ꯁꯦꯝꯗꯣꯛꯄ ꯃꯍꯨꯠꯇ, ꯁꯣꯂꯨꯁꯟ ꯄꯨꯔꯛꯄ ꯃꯍꯨꯠꯇ ꯑꯩꯈꯣꯏꯒꯤ ꯋꯥꯟ ꯁꯥꯏꯗꯦꯗ ꯑꯣꯏꯕ ꯁ꯭ꯇꯣꯔꯤ ꯄꯨꯊꯣꯛꯑꯒ ꯑꯩꯈꯣꯏꯒꯤ ꯇ꯭ꯔꯣꯜ ꯇꯧꯗꯅ ꯑꯗꯒꯤ ꯃꯤꯝ ꯁꯦꯝꯗꯅ ꯌꯥꯝꯅ ꯇꯧꯋꯦ꯫ ꯑꯗꯣ ꯑꯩꯈꯣꯏ ꯏꯁꯥꯃꯛꯁꯨ ꯑꯩꯈꯣꯏꯁꯨ ꯃꯅꯤꯄꯨꯔ ꯑꯃ ꯑꯣꯏꯅ ꯑꯗꯒꯤ ꯑꯩꯈꯣꯏꯒꯤ ꯏꯃꯥ ꯂꯩꯕꯥꯛꯁꯤꯒꯤꯗꯃꯛꯇ ꯆꯠꯊꯣꯛ ꯆꯠꯁꯤꯟ ꯑꯗꯒꯤ ꯇꯨꯡꯗ ꯑꯩꯈꯣꯏ ꯂꯩꯕꯥꯛꯁꯤꯒꯤ ꯑꯐꯕ ꯄꯨꯔꯛꯅꯕ ꯍꯣꯠꯅꯖꯒꯦꯅ ꯃꯌꯥꯝ ꯅꯤꯡꯖꯔꯤꯅꯤ꯫ ꯑꯗꯒꯤ ꯑꯩꯈꯣꯏꯒꯤ ꯏꯃꯥ ꯂꯩꯕꯥꯛꯀꯤ ꯏꯁꯨꯗ ꯑꯩꯈꯣꯏꯅ ꯍꯛꯊꯦꯡ ꯌꯥꯎꯕ ꯉꯝꯗ꯭ꯔꯒꯁꯨ ꯑꯩꯈꯣꯏꯒꯤ ꯑꯉꯝꯕ ꯑꯗꯨꯝ ꯃꯇꯦꯡ ꯄꯥꯡꯉꯦꯕ ꯀꯩꯅꯣ ꯈꯨꯗꯤꯡꯃꯛꯀꯤ꯫ ꯑꯗꯨ ꯃꯌꯥꯝꯅꯁꯨ ꯑꯗꯨꯝ ꯈꯪꯕꯤꯔꯝꯒꯅꯤ꯫ ꯑꯗꯨꯅ ꯑꯩꯈꯣꯏ ꯂꯩꯅꯔꯤꯕ ꯃꯤꯁꯑꯟꯗꯔꯁꯇꯦꯟꯗꯤꯡꯁꯦ ꯁꯤ ꯃꯇꯥꯡ ꯀꯣꯛꯍꯟꯕꯤꯌꯨ꯫ ꯑꯗꯨꯒ ꯄ꯭ꯔꯦꯁ ꯃꯤꯗꯤꯌꯥꯒꯤ ꯁꯥꯏꯠꯇꯒꯤꯁꯨ ꯑꯩꯈꯣꯏꯒꯤ ꯄꯦꯟꯗꯕ ꯈꯣꯠꯇꯕ ꯍꯥꯏꯕ ꯃꯌꯥꯝ ꯑꯃꯁꯨ ꯂꯩꯔꯝꯕ ꯌꯥꯏ꯫ ꯑꯗꯨꯒ ꯄ꯭ꯔꯖꯥꯒꯤ ꯁꯥꯏꯠꯇꯒꯤꯁꯨ ꯄꯦꯟꯗꯕ ꯂꯩꯔꯝꯒꯅꯤ꯫ ꯑꯗꯨꯒꯤ ꯃꯌꯥꯝꯁꯤꯡꯁꯦ ꯑꯩꯈꯣꯏꯒꯤ ꯀꯟꯀ꯭ꯂꯨꯖꯟ ꯑꯃꯗ ꯌꯥꯝꯅ ꯁꯤꯚꯤꯂꯥꯏꯁ ꯑꯣꯏꯕ ꯃꯦꯅꯔ ꯑꯃꯗ ꯋꯥꯔꯤ ꯁꯥꯔꯒ, ꯑꯗꯣ ꯅꯍꯥꯟꯒꯤ ꯊꯣꯛꯏꯕ ꯊꯧꯗꯣꯛꯁꯤꯁꯨ ꯑꯩꯈꯣꯏ ꯋꯥꯔꯤꯁꯦ ꯐꯖꯅ ꯄꯦꯁꯦꯟ ꯄꯥꯔꯇꯤꯒ ꯑꯩꯈꯣꯏꯒꯤ ꯑꯣꯖꯥꯁꯤꯡ, ꯗꯣꯛꯇꯔꯁꯤꯡꯒ ꯋꯥꯔꯤ ꯁꯥꯟꯅꯕꯒꯤ ꯌꯥꯝꯅ ꯀꯩꯅꯣ ꯇꯞꯅ ꯏꯪꯅ ꯑꯩꯈꯣꯏꯒꯤ ꯀꯥ ꯑꯃꯗ ꯁꯥꯟꯅꯕ ꯃꯇꯝꯗ ꯉꯥꯏꯍꯥꯛꯀꯤ ꯁꯥꯎꯅꯔꯛꯄ ꯀꯩꯅꯣꯗꯨꯅ ꯃꯔꯝ ꯑꯣꯏꯔꯒ ꯈꯨꯠꯁꯥ ꯌꯥꯎꯅꯔꯛꯄꯅꯦꯕ꯫ ꯑꯗꯣ ꯈꯨꯠꯁꯥ ꯌꯥꯎꯅꯔꯛꯄ ꯑꯩꯈꯣꯏ ꯗꯣꯛꯇꯔꯗꯤ ꯚꯥꯏꯑꯣꯂꯦꯟꯁ ꯑꯣꯏꯕ ꯀꯩꯅꯣ ꯅꯠꯇꯦ, ꯑꯗꯒꯤ ꯑꯅꯥꯕ ꯀꯟꯗꯅ ꯈꯨꯠꯂꯥꯏ ꯄꯥꯏꯕ ꯅꯠꯇꯦ ꯑꯩꯈꯣꯏ꯫ ꯑꯗꯨꯅ ꯌꯥꯝꯅ ꯄꯤꯁꯐꯨꯜ ꯑꯣꯏꯕ ꯄꯣꯠꯇ ꯇꯧꯖꯕ ꯄꯣꯠꯇꯣ ꯑꯗꯨ ꯇꯧꯔꯒꯗꯤ, ꯑꯗꯨꯅ ꯃꯌꯥꯝ ꯂꯩꯕꯥꯛ ꯃꯌꯥꯝ ꯒ꯭ꯌꯥꯟ ꯇꯥꯃꯤꯟꯅꯁꯤ꯫ ꯑꯗꯨꯒ ꯑꯩꯈꯣꯏꯒꯤ ꯁꯥꯏꯠꯇꯒꯤꯁꯨ ꯑꯉꯝꯕ ꯍꯣꯠꯅꯖꯒꯦ꯫ ꯍꯧꯖꯤꯛꯀꯤ ꯑꯣꯏꯅ ꯔꯤꯝꯁꯀꯤ ꯁꯥꯔꯚꯤꯁꯁꯦ ꯂꯣꯏꯅ ꯁꯠ ꯗꯥꯎꯟ ꯇꯧꯔꯕ꯭ꯔꯥ? ꯅꯨꯃꯤꯠ ꯀꯌꯥꯅꯤ ꯇꯧꯗꯣꯏꯅꯣ? ꯑꯗꯣ ꯁꯤ ꯇꯧꯔꯤꯁꯤ ꯏꯊꯤꯀꯦꯜ ꯑꯣꯏꯕ꯭ꯔꯥ? ꯑꯗꯣ ꯁꯣꯝꯒꯤ ꯃꯤꯠꯌꯦꯡꯗ ꯀꯃꯥꯏꯅ ꯇꯧꯏ? ꯍꯥꯏꯗꯤ ꯑꯇꯩ ꯄꯦꯁꯦꯟ ꯃꯌꯥꯝ ꯑꯋꯥꯕ ꯇꯥꯍꯟꯗꯣꯔꯤꯗꯅ꯫ ꯑꯩꯈꯣꯏ ꯍꯧꯖꯤꯛ ꯇꯧꯖꯔꯤꯕꯁꯦ, ꯍꯧꯖꯤꯛ ꯍꯧꯖꯤꯛ ꯑꯩꯈꯣꯏ ꯍꯣꯁꯄꯤꯇꯥꯜ ꯃꯅꯨꯡꯗ ꯂꯩꯖꯔꯤꯕ ꯄꯦꯁꯦꯟꯁꯤꯡꯁꯤꯒꯤꯗꯤ ꯍꯥꯟꯅ ꯑꯦꯗꯃꯤꯠ ꯇꯧꯈ꯭ꯔꯕꯁꯤꯡꯒꯤꯗꯤ ꯑꯩꯈꯣꯏ ꯑꯗꯨꯝ ꯇ꯭ꯔꯤꯠꯃꯦꯟ ꯇꯧꯖꯔꯤ꯫ ꯑꯗꯨꯒ ꯑꯩꯈꯣꯏꯒꯤ ꯁꯤꯗ ꯉꯔꯥꯡꯗꯤ ꯑꯩꯈꯣꯏ ꯏꯁꯦꯟꯁꯤꯌꯦꯜ ꯁꯥꯔꯚꯤꯁ ꯃꯥꯒꯤ OPD ꯂꯩꯔꯤꯕ ꯑꯇꯩ ꯑꯇꯩ ꯑꯗꯒꯤ ꯂꯦꯕ ꯗꯥꯏꯒꯅꯣꯁꯇꯤꯛ ꯀꯩꯀꯩ ꯄꯨꯝꯅꯃꯛ ꯂꯦꯞꯆꯔꯤꯕꯀꯣ꯫ ꯑꯗꯣ ꯁꯤꯒꯤ ꯄꯣꯠꯁꯦ ꯑꯩꯈꯣꯏ ꯏꯁꯥꯗ ꯗ꯭ꯌꯨꯇꯤ ꯇꯧꯕ ꯃꯇꯝꯗ ꯑꯀꯤ ꯑꯈꯪ, ꯁꯦꯐ ꯑꯦꯟꯚꯥꯏꯔꯟꯃꯦꯟ ꯑꯃ ꯂꯩꯇꯕꯅꯤꯅ ꯑꯩꯈꯣꯏꯁꯨ ꯉꯝꯗꯕꯒꯤ ꯑꯩꯈꯣꯏ ꯃꯌꯥꯝꯅ ꯈꯤꯇꯪ ꯍꯥꯏꯗꯤ ꯂꯩꯔꯤꯕ ꯃꯃꯥꯡꯊꯛꯇꯒꯤ ꯍꯧꯔꯒ ꯑꯩꯈꯣꯏꯒꯤ ꯔꯤꯁꯦꯟ ꯗꯦꯖꯁꯤꯗ ꯑꯩꯈꯣꯏꯒꯤ ꯚꯥꯏꯑꯣꯂꯦꯟꯁꯁꯦ ꯌꯥꯝ ꯊꯤꯅ ꯍꯦꯟꯖꯜꯂꯛꯑꯦꯕ꯫ ꯑꯩꯈꯣꯏꯒꯤ ꯗꯣꯛꯇꯔ ꯅꯨꯄꯤ ꯑꯃꯗ ꯈꯣꯡꯄꯥꯛ ꯀꯥꯎꯕꯗꯒꯤ ꯍꯧꯔꯀꯥꯟꯗ ꯗꯣꯛꯇꯔꯗ ꯑꯩꯈꯣꯏꯒꯤ ꯏꯟꯁꯜ ꯂꯪꯕ꯫ ꯑꯗꯨꯗ ꯑꯩꯈꯣꯏꯅ ꯍꯥꯏꯖꯅꯤꯡꯕꯗꯤ, ꯑꯗꯨ ꯁꯤ ꯅꯨꯡꯇꯤ ꯈꯨꯗꯤꯡꯒꯤ ꯇꯧꯖꯔꯛꯑꯒꯗꯤ, ꯅꯨꯡꯇꯤ ꯈꯨꯗꯤꯡꯒꯤ ꯁꯨꯃꯥꯏꯅ ꯇꯧꯔꯒꯗꯤ, ꯗꯣꯛꯇꯔꯗꯨꯗ ꯅꯠꯇꯅ, ꯗꯣꯛꯇꯔꯗꯨꯅ ꯂꯥꯌꯦꯡꯒꯗꯧꯔꯤꯕ ꯑꯇꯣꯞꯄ ꯄꯦꯁꯦꯟꯁꯤꯡꯁꯤꯁꯨ ꯀꯥꯏꯔꯛꯀꯅꯤ ꯁꯤꯁꯤꯅꯦꯕ꯫ ꯑꯗꯨꯗꯨꯅ ꯁꯤꯒꯤ ꯃꯥꯌꯣꯛꯁꯤꯗ ꯍꯧꯖꯤꯛ ꯂꯩꯍꯧꯔꯀꯥꯟꯗ ꯇꯨꯡꯗ ꯁꯨꯡꯊꯣꯛ ꯊꯣꯛꯇꯅꯕ, ꯇꯨꯡꯗ ꯁꯤꯒꯨꯝꯕ ꯄꯣꯠ ꯑꯇꯣꯞꯄ ꯄꯦꯁꯦꯟꯁꯤꯡꯗꯁꯨ ꯀꯥꯏꯗꯅꯕ ꯑꯃꯁꯨꯡ ꯂꯩꯔꯤꯕ ꯗꯣꯛꯇꯔꯒꯤ ꯃꯥꯒꯤ ꯇꯧꯒꯗꯕ ꯗ꯭ꯌꯨꯇꯤꯗꯨꯗ ꯃꯊꯧꯗꯣ ꯐꯖꯅ ꯇꯧꯅꯅꯕ ꯍꯥꯏꯇꯥꯔꯦ, ꯑꯩꯈꯣꯏꯒꯤ ꯚꯥꯏꯑꯣꯂꯦꯟꯁ ꯌꯥꯎꯗꯕꯤꯗ, ꯑꯗꯨꯒꯤꯗꯃꯛꯇꯅꯤ ꯍꯥꯏꯇꯥꯔꯦ ꯑꯩꯈꯣꯏꯅ ꯉꯁꯤ ꯁꯨꯃꯥꯏꯅ ꯇꯧꯔꯀꯥꯟꯗ ꯊꯕꯛ ꯂꯦꯞꯄꯀꯥꯟꯗ ꯀꯟꯗꯦꯝ ꯇꯧꯖꯔꯤꯁꯦ꯫ ꯚꯥꯏꯑꯣꯂꯦꯟꯁ ꯇꯧꯕ ꯃꯤꯁꯤꯡꯗꯨꯗꯤ ꯑꯦꯀꯣꯔꯗꯤꯡꯂꯤ ꯀꯣ, ꯂꯣꯒꯤ ꯃꯇꯨꯡ ꯏꯟꯅ ꯃꯣꯏ ꯁꯣꯏꯗꯅ ꯄꯅꯤꯁꯃꯦꯟ ꯄꯤꯔꯛꯀꯅꯤ ꯍꯥꯏꯕꯒꯤ ꯊꯥꯖꯕ ꯂꯩ꯫ ꯑꯗꯨꯒ ꯗꯣꯛꯇꯔꯁꯤꯡꯅ ꯊꯕꯛ ꯂꯦꯞꯄꯒ ꯆꯪꯁꯤꯜꯂꯤꯕ ꯈꯣꯡꯖꯪꯁꯦ ꯏꯊꯤꯀꯦꯜꯂꯤ ꯃꯁꯤ ꯌꯥꯝꯅ ꯆꯨꯝꯕ ꯋꯥꯐꯝꯅꯦ ꯍꯥꯏꯇꯥꯔꯦ꯫ ꯇꯁꯦꯡꯅ ꯍꯥꯏꯕ ꯃꯇꯝꯗ ꯃꯃꯥꯡꯊꯛꯇꯒꯤ ꯍꯧꯔꯀꯥꯟꯗ, ꯃꯃꯥꯡꯒꯤ ꯔꯤꯁꯦꯟ ꯚꯥꯏꯑꯣꯂꯦꯟꯁ ꯉꯔꯥꯡ ꯅꯍꯥꯟꯗꯒꯤ ꯍꯧꯔꯀꯥꯟꯗ ꯊꯣꯛꯈꯤꯕ ꯏꯟꯁꯤꯗꯦꯟꯇꯨꯗ ꯊꯕꯛ ꯂꯦꯞꯄꯒꯤ ꯄꯣꯠꯁꯦ ꯑꯩꯈꯣꯏ ꯀꯩꯝꯇ ꯈꯟꯅꯈꯤꯗꯦꯕ꯫ ꯈꯟꯅꯔꯒꯁꯨ ꯑꯩꯈꯣꯏꯅ ꯇꯁꯦꯡꯅ ꯍꯥꯏꯕ ꯃꯇꯝꯗ ꯖꯦꯅꯤꯝꯁꯁꯨ ꯊꯣꯡ ꯂꯣꯟꯕꯅꯤꯅ, ꯖꯦꯅꯤꯝꯁꯁꯨ ꯍꯧꯖꯤꯛ ꯐ꯭ꯂꯠꯅ ꯃꯔꯝ ꯑꯣꯏꯔꯀꯥꯟꯗ OPD admission ꯌꯥꯗꯕꯅ ꯃꯔꯝ ꯑꯣꯏꯔꯀꯥꯟꯗ ꯑꯩꯈꯣꯏ ꯇꯁꯦꯡꯅ ꯂꯦꯞꯀꯨꯝꯁꯤ ꯇꯧꯔꯒꯁꯨ ꯑꯩꯈꯣꯏ ꯀꯟꯗꯦꯝ ꯇꯧꯈꯤ꯫ ꯑꯩꯈꯣꯏ ꯍꯧꯖꯤꯛ ꯗꯣꯛꯇꯔ ꯅꯨꯄꯤ ꯑꯃꯗꯁꯨ ꯈꯣꯡꯄꯥꯛꯅ ꯀꯥꯎꯕꯒꯤ ꯏꯟꯁꯤꯗꯦꯟꯁꯦ FIR ꯄꯥꯜꯂꯒ ꯇꯣꯛꯁꯤꯅ ꯍꯥꯏꯕꯁꯤꯗ ꯑꯃꯨꯛ ꯉꯔꯥꯡ ꯅꯍꯥꯟ ꯑꯃꯨꯛ ꯑꯅꯤꯔꯛ ꯁꯨꯕꯗ ꯑꯩꯈꯣꯏꯒꯤ ꯗꯣꯛꯇꯔꯁꯤꯡꯁꯤꯗ ꯏꯟꯁꯜ ꯊ꯭ꯔꯣ ꯇꯧꯕꯤꯔꯦ, ꯑꯦꯟ then ꯗꯣꯛꯇꯔꯁꯤꯡꯁꯤꯗ ꯑꯩꯈꯣꯏꯒꯤ ꯚꯥꯏꯑꯣꯂꯦꯟꯁ ꯑꯦꯛ ꯇꯧꯕꯤꯔꯦ꯫ ꯁꯣ ꯁꯤꯁꯦ ꯁꯨꯃꯥꯏꯅ ꯁꯨꯝ ꯀꯟꯇꯤꯅ꯭ꯌꯨ ꯇꯧ ꯂꯩꯔꯒꯗꯤ, ꯚꯥꯏꯑꯣꯂꯦꯟꯁꯁꯨ ꯁꯨꯝ ꯍꯦꯟꯒꯠꯂꯛꯑꯒꯗꯤ ꯑꯩꯈꯣꯏ ꯀꯩꯗꯧ ꯍꯥꯏꯕꯅꯣꯕ? ꯅꯠꯇꯦ, ꯂꯥꯛꯏꯕ ꯄꯦꯁꯦꯟꯇꯨꯗꯁꯨ ꯀꯦꯖꯨꯋꯦꯜꯇꯤꯗ ꯑꯦꯗꯃꯤꯠ ꯇꯧꯔꯤꯕ, ꯑꯩꯈꯣꯏꯒꯤ ꯄꯨꯈꯠꯂꯛꯑꯀꯥꯟꯗ ꯗꯣꯛꯇꯔꯅ ꯂꯥꯏꯌꯦꯡꯅꯤ ꯍꯥꯏꯔꯤꯕ ꯄꯦꯁꯦꯟꯇꯨꯁꯨ, ꯍꯥꯏꯔꯤꯕ ꯗꯣꯛꯇꯔꯗꯨꯁꯨ ꯐꯨꯕꯤꯔꯒꯗꯤ ꯑꯗꯨꯗ ꯑꯗꯨꯝ ꯁꯤꯖ ꯇꯥꯕꯅꯦꯕ꯫ ꯇꯁꯦꯡꯅ ꯍꯥꯏꯕ ꯃꯇꯝꯗ ꯑꯇꯣꯞꯄ ꯂꯥꯛꯏꯕ ꯄꯦꯁꯦꯟꯁꯤꯡꯗꯣ, ꯀꯦꯖꯨꯋꯦꯜꯇꯤꯁꯤꯗ ꯂꯥꯛꯏꯕ ꯄꯦꯁꯦꯟꯁꯤꯡꯗꯣ, ꯗꯥꯛꯇꯔ ꯑꯃꯅ ꯇꯁꯦꯡꯅ ꯄꯦꯁꯦꯟ ꯑꯃ ꯄꯥꯟꯅꯕ ꯅꯠꯇꯦ, ꯗꯥꯛꯇꯔ ꯑꯃꯅ ꯄꯦꯁꯦꯟ ꯌꯥꯝ ꯊꯤꯅ ꯄꯥꯟꯅꯔꯤꯅꯤ꯫ ꯑꯗꯨꯅ ꯃꯔꯝ ꯑꯣꯏꯔꯀꯥꯟꯗ ꯄꯦꯁꯦꯟ ꯑꯃꯒꯤ ꯄꯦꯟꯗꯕꯗꯣ, ꯇꯁꯦꯡꯅ ꯍꯥꯏꯖꯃꯛꯇꯤ ꯑꯩꯈꯣꯏꯅ ꯍꯥꯏꯖꯅꯤꯡꯉꯤꯗꯤ, ꯃꯥꯅ ꯀꯩꯒꯨꯝꯕ if the patient suspect negligence, then they could file a case, they can file a case. ꯑꯗꯨꯅ ꯂꯣꯒꯤ ꯑꯩꯈꯣꯏꯒꯤ ꯆꯠꯀꯗꯕ ꯄ꯭ꯔꯣꯁꯤꯗꯤꯡꯗꯨꯗ ꯆꯠꯄꯤꯌꯨ ꯁꯤꯅꯦ ꯑꯩꯈꯣꯏꯅ ꯍꯥꯏꯖꯔꯤ꯫ ꯇꯁꯦꯡꯅ ꯍꯥꯏꯕ ꯃꯇꯝꯗ ꯚꯥꯏꯑꯣꯂꯦꯟꯁꯁꯨ ꯄꯤꯒꯅꯨ, ꯂꯥꯛꯏꯕ ꯄꯦꯁꯦꯟꯁꯤꯡꯒꯤꯁꯨ ꯈꯟꯕꯤꯔꯀꯥꯟꯗ ꯑꯩꯈꯣꯏꯒꯤ ꯃꯤꯅꯨꯡꯁꯤ ꯄꯣꯛꯄꯤꯌꯨ꯫ Not only the doctor, ꯗꯣꯛꯇꯔꯗꯨꯅ ꯂꯥꯏꯌꯦꯡꯒꯗꯧꯔꯤꯕ ꯄꯦꯁꯦꯟ ꯑꯇꯣꯞꯄꯁꯤꯡꯒꯤꯗꯨꯁꯨ ꯃꯤꯅꯨꯡꯁꯤ ꯄꯣꯛꯄꯤꯌꯨ ꯁꯤꯁꯤꯅꯦ ꯃꯔꯨ ꯑꯣꯏꯅ ꯄ꯭ꯔꯖꯥꯁꯤꯡꯗ ꯑꯩꯈꯣꯏꯅ ꯍꯥꯏꯖꯅꯤꯡꯉꯤꯗꯤ꯫ ꯗꯣꯛꯇꯔ ꯍꯥꯠꯂꯣ, ꯗꯣꯛꯇꯔꯁꯦ ꯀꯩꯒꯨꯝꯕ ꯍꯥꯠꯈꯤꯕ ꯇꯥꯔꯗꯤ ꯀꯃꯥꯏꯅ ꯇꯧꯗꯣꯏꯅꯣ ꯍꯥꯏꯕꯒꯤ ꯋꯥꯅꯤꯗ꯫ ꯑꯩꯈꯣꯏꯒꯤ ꯁꯤꯗ ꯑꯦꯗꯃꯤꯠ ꯇꯧꯒꯗꯕꯗꯤ ꯀꯦꯖꯨꯋꯦꯜꯇꯤꯗ ꯂꯥꯛꯏꯕ ꯄꯦꯁꯦꯟꯁꯤꯡꯁꯦ ꯅꯣꯏꯒꯤ ꯑꯗꯨꯒꯨꯝꯕ ꯑꯩꯈꯣꯏꯒꯤ ꯀꯩ ꯍꯥꯏꯇꯥꯔꯦ, ꯏꯟꯐ꯭ꯂꯦꯃꯦꯇꯔꯤ ꯋꯥꯔꯗꯁꯤꯡꯗꯨꯅ ꯇꯁꯦꯡꯅ ꯗꯣꯛꯇꯔꯁꯤꯡꯁꯦ ꯀꯤꯔꯦ꯫ ꯃꯅꯤꯄꯨꯔꯁꯤꯗ ꯂꯩꯔꯤꯕ ꯑꯩꯈꯣꯏꯒꯤ RIMS, Regional Institute of Medical Science, not only Manipur ꯈꯛ, ꯃꯅꯤꯄꯨꯔꯤ ꯈꯛꯅ ꯀꯩꯅꯣ ꯂꯩꯕ ꯅꯠꯇꯦ꯫ It's ꯂꯥꯏꯛ ꯑꯣꯜ ꯏꯟꯗꯤꯌꯥꯗꯒꯤ ꯂꯥꯛꯏꯕ ꯃꯤꯁꯤꯡꯁꯤꯅ ꯂꯩꯔꯤꯁꯦ, and they are quite scared ꯍꯥꯏꯇꯥꯔꯦ, ꯇꯁꯦꯡꯅ ꯍꯥꯏꯕꯗ꯫ ꯃꯈꯥ ꯇꯥꯅ ꯀ꯭ꯋꯦꯁꯆꯟ ꯑꯝꯇꯪ ꯍꯪꯒꯦ꯫ If almost ꯊꯥ ꯑꯃꯁꯤꯗꯀꯣ, ꯊꯥ ꯑꯃꯁꯤꯗ ꯃꯤ ꯇꯔꯨꯛ ꯇꯔꯦꯠꯇꯤ ꯁꯤꯖꯜꯂꯛꯑꯦꯀꯣ, ꯂꯩꯈꯤꯗ꯭ꯔꯦ꯫ ꯑꯗꯣ ꯄꯦꯁꯦꯟ ꯁꯥꯏꯠ ꯑꯗꯩꯗꯤ ꯁꯣꯁꯥꯏꯇꯤꯔꯣꯝꯗꯒꯤ ꯁꯥꯏꯠꯇꯒꯤ ꯀ꯭ꯂꯦꯝ ꯇꯧꯔꯛꯏꯁꯦ ꯀꯩꯅꯣꯁꯦ, ꯃꯦꯗꯤꯀꯦꯜ ꯅꯦꯒ꯭ꯂꯤꯖꯦꯟꯁꯅꯦꯅ ꯑꯗꯨꯝ ꯂꯣꯏꯅꯃꯛ ꯍꯥꯏꯔꯦ꯫ ꯍꯣꯁꯄꯤꯇꯥꯜ ꯀꯃꯥꯏꯅ ꯇꯁꯦꯡꯅ ꯍꯥꯏꯕ ꯃꯇꯝꯗ, ꯍꯣꯁꯄꯤꯇꯥꯜꯁꯦ ꯀꯩꯗꯧꯕꯒꯤꯅꯣ ꯍꯥꯏꯕ ꯃꯇꯝꯗ, ꯅꯥꯔꯕ ꯃꯤꯗꯨ ꯄꯨꯔꯛꯄꯅꯦ꯫ ꯅꯥꯔꯕ ꯃꯤꯁꯦ ꯃꯥꯒꯤ ꯀꯝꯄ꯭ꯂꯤꯀꯦꯁꯟ ꯃꯔꯝ ꯑꯣꯏꯔꯀꯥꯟꯗ ꯁꯤꯕ ꯌꯥꯏ, ꯂꯩꯈꯤꯗꯕ ꯌꯥꯏ꯫ ꯍꯧꯖꯤꯛ ꯍꯧꯖꯤꯛ ꯃꯅꯤꯄꯨꯔꯒꯤ ꯚꯥꯏꯑꯣꯂꯦꯟꯁꯅ ꯃꯔꯝ ꯑꯣꯏꯔꯀꯥꯟꯗ ꯃꯤꯁꯤꯡꯁꯦ they are not quite economically prosperous ꯍꯥꯏꯇꯥꯔꯦ꯫ ꯑꯗꯨꯅ ꯃꯔꯝ ꯑꯣꯏꯔꯀꯥꯟꯗ ꯃꯣꯏꯅ ꯂꯥꯛꯄ ꯃꯇꯝꯁꯤꯗ ꯌꯥꯝꯅ ꯊꯦꯡꯉꯕ ꯃꯇꯝꯗ ꯂꯥꯛꯑꯦ꯫ ꯇꯁꯦꯡꯅ ꯍꯥꯏꯕ ꯃꯇꯝꯗ ꯌꯥꯝ ꯊꯦꯡꯕ ꯃꯇꯝꯗ, ꯀꯝꯄ꯭ꯂꯤꯀꯦꯁꯟ ꯌꯣꯝꯕ ꯃꯇꯝꯗ ꯂꯥꯛꯑꯦ꯫ ꯑꯗꯨꯅ ꯃꯔꯝ ꯑꯣꯏꯔꯀꯥꯟꯗ ꯁꯤ ꯌꯧꯔꯛꯄ ꯃꯇꯝꯗ ꯁꯤꯕꯒꯤ ꯀꯦꯁ ꯍꯦꯟꯒꯠꯂꯤꯁꯦ, it's also a reflection of the society ꯍꯥꯏꯇꯥꯔꯦ꯫ ꯇꯁꯦꯡꯅ ꯍꯦꯜꯊ ꯑꯦꯋꯦꯔꯅꯦꯁꯁꯨ ꯂꯩꯕꯒꯤ ꯑꯗꯨꯒꯨꯝꯕꯒꯤ ꯐꯤꯕꯝꯗꯣ ꯂꯥꯛꯇꯕꯩꯅꯦ ꯍꯥꯏꯇꯥꯔꯦ꯫ ꯑꯦꯟ ꯃꯦꯗꯤꯀꯦꯜ ꯅꯦꯒ꯭ꯂꯤꯖꯦꯟꯁ ꯆꯤꯡꯅꯔꯒꯗꯤ ꯀꯔꯤꯒꯤꯅꯣ ꯗꯣꯛꯇꯔꯗ ꯈꯨꯄꯥꯛꯅ ꯊꯥꯔꯤꯗꯣ? ꯀꯩꯒꯤꯅꯣ ꯗꯣꯛꯇꯔꯗ ꯀꯤꯟꯅ ꯊꯤꯜꯂꯀꯥꯟꯗ ꯀꯩꯒꯤꯅꯣ ꯑꯃꯨꯛ ꯍꯦꯟꯅ ꯑꯇꯣꯞꯄ ꯄꯦꯁꯦꯟ ꯂꯥꯌꯦꯡꯒꯗꯕꯗꯣ ꯑꯃꯨꯛ ꯍꯦꯟꯅ ꯗꯤꯁꯇꯔꯕ ꯇꯧꯔꯤꯗꯣ ꯀꯩꯗꯧꯕꯒꯤꯅꯣ? ꯑꯗꯨꯅꯦꯕ ꯑꯩꯈꯣꯏꯅ ꯍꯪꯖꯅꯤꯡꯉꯤꯗꯤ꯫ If you suspect medical negligence, then you can file a complaint, you can file a case ꯍꯥꯏꯇꯥꯔꯦ꯫ ꯑꯦꯟ ꯑꯗꯨꯒꯤ ꯇꯣꯉꯥꯟꯕ ꯑꯩꯈꯣꯏ ꯀꯦꯁ ꯂꯩꯔꯤꯅꯦꯕ꯫ ꯇꯁꯦꯡꯅ ꯍꯥꯏꯕ ꯃꯇꯝꯗ, we doctor, we are not authorized to murder, to kill people, to kill patient. ꯗꯣꯛꯇꯔꯅ ꯃꯤ ꯍꯥꯠꯂꯦ ꯈꯣꯠꯂꯦ ꯅꯠꯇ꯭ꯔꯒ ꯇꯧꯕ, ꯇꯁꯦꯡꯅ ꯍꯥꯏꯕ ꯃꯇꯝꯗ, if you, like, ꯅꯪꯅ ꯆꯤꯡꯅꯔꯒꯗꯤ, ꯃꯤ ꯍꯥꯠꯂꯦ ꯈꯣꯠꯂꯦꯅ ꯆꯤꯡꯅꯔꯒꯗꯤ, then you can file a case, medical negligence. Intentionally ꯍꯥꯠꯂꯒꯁꯨ, ꯇꯁꯦꯡꯅ ꯑꯟꯏꯟꯇꯦꯟꯁꯅꯦꯜꯂꯤ ꯃꯥꯅ ꯃꯥꯒꯤ ꯗꯣꯛꯇꯔ ꯑꯃꯅ ꯇꯧꯒꯗꯕ ꯃꯊꯧꯗꯣ ꯇꯧꯔꯛꯇ꯭ꯔꯒꯁꯨ, ꯅꯪ ꯑꯗꯨ ꯀꯦꯁꯇꯣ ꯐꯥꯏꯜ ꯇꯧ ꯌꯥꯏꯑꯕ꯫ ꯑꯗꯨꯒꯤ ꯃꯍꯨꯠꯇ ꯊꯥꯏꯅꯗꯒꯤ ꯊꯣꯛꯈ꯭ꯔꯕ ꯑꯩꯈꯣꯏ ꯀꯩ ꯍꯥꯏꯇꯥꯔꯦ, ꯂꯩꯔꯤꯕ ꯄ꯭ꯔꯖꯥ ꯃꯌꯥꯝꯁꯤꯡꯁꯨ ꯑꯩꯅ ꯍꯥꯏꯖꯅꯤꯡꯕꯗꯤ, ꯃꯃꯥꯡ ꯃꯃꯥꯡꯉꯩꯗ ꯊꯣꯛꯈ꯭ꯔꯕ ꯑꯩꯈꯣꯏꯒꯤ ꯀꯦꯁ ꯃꯌꯥꯝ, ꯂꯩꯈꯤꯗꯕ, ꯑꯗꯒꯤ ꯑꯁꯣꯛ ꯑꯄꯟ ꯃꯌꯥꯝ ꯊꯣꯛꯈꯤꯕ ꯄꯣꯠꯇꯨꯗ ꯃꯦꯗꯤꯀꯦꯜ, ꯇꯁꯦꯡꯅ ꯍꯥꯏꯕ ꯃꯇꯝꯗ ꯖꯨꯔꯤꯁꯄ꯭ꯔꯨꯗꯦꯟꯁ ꯂꯩꯇꯕꯅ ꯃꯔꯝ ꯑꯣꯏꯔꯒ, ꯍꯥꯏꯕ ꯑꯥꯔꯊꯗꯤ ꯂꯣꯒꯤ ꯑꯣꯏꯕ ꯑꯥꯏꯗꯤꯌꯥ ꯂꯩꯇꯕꯅ ꯃꯔꯝ ꯑꯣꯏꯔꯀꯥꯟꯗ ꯀꯦꯁꯇꯤ ꯊꯥꯡꯒꯠꯍꯧꯗ꯭ꯔꯒ ꯍꯧꯖꯤꯛ ꯍꯧꯖꯤꯛ ꯊꯣꯛꯏꯕ ꯏꯟꯁꯤꯗꯦꯟꯁꯤꯗ ꯗꯣꯛꯇꯔ ꯐꯨꯕ, ꯚꯥꯏꯑꯣꯂꯦꯟꯁꯇ ꯑꯣꯏꯅ ꯇꯥꯔꯛꯄꯁꯦ, ꯃꯁꯤꯃꯗꯤ ꯌꯥꯝ ꯅꯨꯡꯉꯥꯏꯇꯦ꯫ ꯂꯩꯈꯤꯗ꯭ꯔꯕ ꯃꯤꯗꯨꯁꯨ, ꯂꯩꯈꯤꯗ꯭ꯔꯤꯕ ꯃꯤꯗꯨꯒꯤ ꯏꯃꯨꯡ ꯃꯅꯨꯡꯒꯤ ꯑꯋꯥꯕꯗꯨꯁꯨ ꯑꯩꯈꯣꯏ ꯇꯁꯦꯡꯅ ꯁꯔꯨꯛ ꯌꯥꯖꯩ꯫ ꯕꯠ ꯑꯩꯈꯣꯏꯅ ꯍꯥꯏꯖꯅꯤꯡꯕꯗꯤ ꯄ꯭ꯔꯖꯥꯁꯤꯡꯗ ꯗꯣꯛꯇꯔꯒꯤ ꯑꯒꯦꯟꯁꯇ ꯚꯥꯏꯑꯣꯂꯦꯟꯁ ꯇꯧꯔꯒꯗꯤ ꯂꯥꯛꯏꯕ ꯑꯇꯣꯞꯄ ꯄꯦꯁꯦꯟꯠꯀꯤꯁꯨ ꯃꯣꯏꯅ ꯍꯦꯟꯅ ꯁꯣꯛꯂꯛꯇꯣꯏꯅꯤ꯫ ꯇꯁꯦꯡꯅ ꯍꯥꯏꯕ ꯃꯇꯝꯗ ꯍꯧꯖꯤꯛ ꯇꯧꯔꯤꯕ ꯀꯦꯁꯁꯤꯡꯗ ꯊꯃꯣꯏ ꯁꯣꯛꯅ ꯅꯨꯡꯉꯥꯏꯖꯗꯦ, ꯄꯦꯁꯦꯟ ꯂꯥꯌꯦꯡꯖꯗꯕꯁꯦ ꯇꯁꯦꯡꯅ ꯍꯥꯏꯕ ꯃꯇꯝꯗ꯫ ꯊꯃꯣꯏ ꯁꯨꯡꯅꯨꯡ ꯅꯨꯡꯉꯥꯏꯖꯗꯦ꯫ ꯑꯗꯨꯒ ꯑꯩꯅ ꯍꯥꯏꯖꯅꯤꯡꯕ ꯑꯃꯅ, ꯑꯩꯈꯣꯏꯒꯤ ꯃꯤ ꯂꯩꯇꯕ ꯌꯥꯎꯕ ꯃꯇꯝꯗ, ꯈꯨꯠꯁꯦ ꯂꯩꯇꯕ ꯆꯪꯁꯤꯟꯒꯅꯨ꯫ ꯁꯤꯆꯨꯋꯦꯁꯟ ꯁꯥꯏꯠꯇꯒꯤꯁꯨ ꯐꯣꯡꯗꯣꯛꯆꯔꯤ꯫ ꯍꯣꯁꯄꯤꯇꯥꯜꯗ ꯑꯩꯈꯣꯏ ꯍꯧꯖꯤꯛꯐꯥꯎ ꯊꯦꯡꯅꯖꯔꯛꯄꯗ, ꯍꯣꯠꯅꯖꯕꯁꯤꯡꯁꯤꯗ ꯃꯥꯏ ꯄꯥꯛꯄ ꯑꯃꯁꯨ ꯌꯥꯎꯔꯤ꯫ ꯑꯗꯒꯤ ꯈꯨꯗꯣꯡꯊꯤꯕ, ꯅꯨꯡꯉꯥꯏꯇꯕ ꯃꯇꯝ ꯊꯣꯛꯄꯁꯨ ꯑꯗꯨꯝ ꯅꯪꯒꯤ ꯔꯣꯕꯣꯗꯨꯅ ꯎꯗꯕꯩꯅꯤꯅꯦ ꯑꯩ ꯆꯪꯉꯛꯏꯁꯦ꯫ ꯃꯔꯤ ꯂꯩꯅꯅ ꯑꯗꯨꯝ ꯈꯨꯗꯣꯡꯊꯤꯕꯁꯨ ꯁꯤꯗꯁꯨ ꯑꯗꯨꯝ ꯃꯦꯗꯤꯀꯦꯜ ꯁꯥꯏꯟꯁꯀꯤ ꯈꯨꯗꯣꯡꯆꯥꯗꯕ ꯁꯤꯁꯨ ꯑꯗꯨꯝ ꯊꯦꯡꯅꯩ꯫ ꯇꯧꯔꯤꯕ ꯄꯣꯠ ꯈꯨꯗꯤꯡꯃꯛꯁꯤꯗ ꯑꯩꯅ ꯂꯥꯛꯆꯅꯤꯡꯕꯗꯤ ꯉꯁꯥꯏꯒꯤ ꯄꯦꯁꯦꯟꯒꯤ ꯄꯦꯟꯗꯕ, ꯏꯃꯨꯡꯒꯤ ꯅꯨꯡꯉꯥꯏꯇꯕ, ꯁꯤꯝꯄꯥꯊꯤꯁꯤꯡꯒꯤ ꯅꯨꯡꯉꯥꯏꯇꯕ ꯂꯩꯕ ꯌꯥꯎꯔꯛꯄ ꯃꯇꯝꯗ ꯑꯩꯈꯣꯏꯒꯤꯁꯨ ꯒ꯭ꯔꯤꯚꯥꯟꯁ ꯁꯦꯜ ꯑꯩꯈꯣꯏ ꯂꯩꯖꯩ ꯔꯤꯝꯁꯀꯤ꯫ ꯄꯦꯟꯗꯕ ꯅꯨꯡꯉꯥꯏꯇꯕꯁꯤꯡꯗꯣ ꯃꯗꯨ ꯔꯦꯖꯤꯁꯇꯔ ꯇꯧꯕꯤꯔꯒ ꯑꯗꯨꯒꯤ ꯏꯟꯀ꯭ꯋꯥꯏꯔꯤ ꯑꯗꯩ ꯐꯔꯗꯔ ꯃꯥꯒꯤ ꯑꯩꯈꯣꯏꯁꯨ ꯑꯗꯨꯝ ꯍꯥꯏꯕ ꯇꯥꯔꯦ꯫ ꯑꯗꯨ ꯆꯠꯊꯔꯒ ꯄ꯭ꯔꯣꯕ꯭ꯂꯦꯝꯁꯤꯡꯗꯣ ꯈꯪꯗꯣꯛꯑꯒ ꯑꯗꯨꯒ ꯑꯁꯣꯏ ꯑꯉꯥꯝ ꯌꯥꯎꯕꯗꯨꯒꯤ ꯃꯇꯨꯡ ꯏꯟꯅ ꯐꯪꯐꯝ ꯊꯣꯛꯄ ꯗꯥꯏꯇ ꯄꯤꯕ ꯑꯃꯁꯨꯡ ꯇꯧꯕꯁꯨ ꯆꯠꯊꯔꯒ ꯂꯥꯛꯄꯅꯤ꯫ ꯑꯗꯨꯅ ꯍꯥꯏꯖꯅꯤꯡꯕꯗꯤ ꯑꯩꯈꯣꯏꯒꯤ ꯃꯥꯒꯤ ꯗ꯭ꯌꯨ ꯄ꯭ꯔꯣꯁꯦꯁ ꯑꯣꯐ ꯅꯨꯡꯉꯥꯏꯇꯕ ꯄꯦꯟꯗꯕ ꯑꯣꯐꯤꯁꯤꯌꯦꯜꯂꯤ ꯔꯦꯖꯤꯁꯇꯥꯔ ꯇꯧꯔꯒ ꯑꯗꯨꯒ ꯈꯟꯅꯔꯒ ꯇꯥꯟꯅꯔꯒ ꯄꯤꯁꯐꯨꯜ ꯃꯦꯅꯔꯗ ꯑꯆꯨꯝꯕꯗꯨ ꯄꯨꯊꯣꯛꯑꯒ ꯑꯔꯥꯟꯕꯗꯨꯗꯤ ꯃꯥꯒꯤ ꯑꯔꯥꯟꯕꯗꯨꯗꯤ ꯃꯥꯒꯤ ꯃꯐꯝ ꯂꯩꯕ ꯇꯥꯔꯦ꯫ ꯑꯗꯨꯃꯥꯏꯅ ꯇꯧꯗꯅ ꯑꯩꯈꯣꯏ ꯊꯕꯛꯁꯤ ꯄꯥꯡꯊꯣꯛꯑꯒ ꯁꯨꯝ ꯂꯥꯛꯄꯅꯤ꯫ ꯑꯗꯨ ꯅꯍꯥꯟꯒꯤ ꯄꯥꯔꯇꯤꯀꯨꯂꯔ ꯗꯦꯁꯤꯗꯗꯤ ꯑꯩꯈꯣꯏꯒꯤ ꯐꯤꯖꯤꯀꯦꯜ ꯑꯦꯁꯣꯜꯠ ꯑꯃ ꯌꯥꯎꯕꯁꯦ ꯑꯩꯈꯣꯏꯒꯤ ꯃꯤꯑꯣꯏꯕꯕꯨ ꯑꯩꯈꯣꯏꯒꯤ ꯑꯇꯣꯞꯄ ꯇꯔꯝ ꯑꯃꯗ ꯍꯥꯏꯔꯒꯗꯤ ꯑꯩꯈꯣꯏꯅ ꯑꯦꯇꯦꯝ ꯇꯨ ꯃꯔꯗꯔꯕꯨ ꯍꯥꯏꯕ ꯌꯥꯏ꯫ ꯌꯥꯝꯅ ꯁꯥꯊꯤꯕ ꯐꯤꯖꯤꯀꯦꯜ ꯑꯦꯁꯣꯜꯠ ꯑꯃ ꯍꯦꯜꯊ ꯀꯦꯌꯔ ꯄ꯭ꯔꯣꯚꯥꯏꯗꯔꯅ ꯃꯥꯒꯤ ꯗ꯭ꯌꯨꯇꯤ ꯇꯧꯔꯤꯉꯩ ꯃꯇꯝꯗ ꯇꯧꯕꯤꯕꯁꯤ, ꯚꯥꯏꯑꯣꯂꯦꯟꯁꯁꯤ ꯑꯩꯈꯣꯏ ꯑꯁꯤ ꯅꯠꯇꯕ ꯑꯃꯗꯨꯗ ꯇꯧꯕꯤꯕꯅ ꯐꯒꯅꯤ, ꯑꯗꯨꯅ ꯚꯥꯏꯑꯣꯂꯦꯟꯁꯁꯤ ꯇꯧꯕꯤꯒꯅꯨ ꯍꯥꯏꯕꯁꯤꯒꯤ ꯋꯥꯈꯜꯂꯣꯟ ꯑꯩꯈꯣꯏꯅ ꯉꯁꯤꯒꯤ ꯊꯧꯔꯝ ꯑꯁꯤ ꯑꯩꯈꯣꯏ ꯇꯧꯖꯕꯅꯤ꯫ ꯚꯥꯏꯑꯣꯂꯦꯟꯁ ꯅꯠꯇꯕ ꯃꯤꯟꯁ ꯑꯇꯩ ꯇꯧꯕꯤꯕ ꯃꯇꯝꯗ ꯑꯩꯈꯣꯏꯒꯤ ꯑꯦꯁꯣꯁꯤꯌꯦꯁꯟꯒꯤ ꯁꯥꯏꯠꯇꯒꯤꯁꯨ ꯃꯇꯝ ꯄꯨꯝꯅꯃꯛꯇ ꯑꯆꯨꯝꯕ ꯄꯔꯥꯗ ꯍꯣꯠꯅꯕꯤꯕ ꯍꯥꯏꯕꯁꯤ ꯑꯩꯈꯣꯏꯒꯤ ꯏꯔꯝꯗꯝꯒꯤ ꯃꯤ ꯉꯥꯛꯇꯅꯤ꯫ ꯑꯩꯈꯣꯏ ꯏꯔꯩ ꯏꯆꯥꯁꯤꯡꯒꯤ ꯔꯥꯏꯠꯇ ꯑꯗꯨꯒ ꯁꯤꯡꯅꯔꯛꯄ ꯋꯥꯠꯄ ꯃꯇꯝꯗ ꯑꯩꯈꯣꯏꯅ ꯄꯨꯝꯅꯃꯛꯇ ꯃꯇꯝ ꯃꯇꯝꯒꯤ ꯑꯗꯨꯒ ꯚꯥꯏꯑꯣꯂꯦꯟꯁ ꯍꯥꯏꯕꯁꯤꯃꯗꯤ ꯄꯥꯔꯇꯤꯀꯨꯂꯔꯂꯤ ꯃꯔꯨꯑꯣꯏꯅ ꯑꯩꯈꯣꯏꯒꯤ ꯍꯦꯜꯊ ꯀꯦꯌꯔ ꯄ꯭ꯔꯣꯚꯥꯏꯗ ꯇꯧꯕꯗ ꯑꯅꯥꯕ ꯂꯥꯌꯦꯡꯉꯤꯕ ꯇꯦꯛꯇꯛ ꯇꯛ ꯅꯤꯛꯄ ꯑꯅꯥꯕ ꯈꯔꯁꯨ ꯑꯗꯨꯝ ꯂꯩꯔꯤꯕꯅꯤ꯫ ꯈꯤꯇꯪ ꯂꯥꯡꯕꯗ ꯇꯧꯕ ꯈꯣꯠꯄꯁꯨ ꯂꯩꯔꯤ꯫ ꯑꯦꯠ the ꯁꯦꯝ ꯇꯥꯏꯝ ꯉꯁꯥꯏꯒꯤ ꯑꯗꯨꯅ ꯃꯅꯥꯛ ꯅꯛꯄꯗ ꯂꯩꯔꯝꯕ ꯊꯕꯛ ꯇꯧꯔꯝꯃꯤꯕ ꯍꯦꯜꯊ ꯀꯦꯌꯔ ꯄ꯭ꯔꯣꯚꯥꯏꯗꯔꯁꯤꯡꯗꯨꯗꯁꯨ ꯄꯨꯟꯁꯤꯟꯕꯤꯔꯒ ꯐꯤꯖꯤꯀꯦꯜ ꯑꯦꯁꯣꯜꯠ ꯇꯧꯔꯒ ꯍꯣꯜ ꯏꯟꯚꯥꯏꯔꯟꯃꯦꯟꯗꯨꯗ ꯑꯀꯤꯕꯒꯤ ꯃꯁꯛ ꯑꯃ ꯀ꯭ꯔꯤꯌꯦꯠ ꯇꯧꯕ ꯄꯣꯠꯅꯤ꯫ ꯂꯥꯌꯦꯡꯉꯤꯕ ꯄꯦꯁꯦꯟꯁꯤꯡ ꯑꯗꯒꯤ ꯂꯥꯌꯦꯡꯕ ꯄꯤꯕꯤꯔꯤꯕ ꯍꯦꯜꯊ ꯀꯦꯌꯔ ꯄ꯭ꯔꯣꯚꯥꯏꯗꯔꯁꯤꯡꯁꯤꯁꯨ ꯂꯣꯏꯅ ꯃꯗꯨꯅ ꯊꯕꯛ ꯄꯥꯡꯊꯣꯛꯄꯗ ꯑꯄꯟꯕ ꯑꯃ ꯑꯣꯏꯍꯟꯕꯁꯤꯁꯨ ꯉꯁꯥꯏꯒꯤ ꯔꯨꯜꯒꯤ ꯃꯇꯨꯡ ꯏꯟꯅꯗꯤ ꯏꯝꯄ꯭ꯂꯣꯌꯤ ꯑꯃꯒꯤ ꯃꯥꯒꯤ ꯑꯣꯐꯤꯁꯤꯌꯦꯜ ꯑꯃꯒꯤ ꯊꯕꯛ ꯄꯥꯡꯊꯣꯛꯄꯗ ꯃꯗꯨ ꯆꯦꯛꯁꯤꯟꯕ ꯄꯤ ꯍꯥꯏꯕꯁꯤ ꯑꯅꯤꯃꯛꯁꯨ꯫ ꯑꯗꯨꯒ ꯚꯥꯏꯑꯣꯂꯦꯟꯁ ꯅꯠꯇꯕ ꯃꯦꯅꯔꯗ ꯊꯕꯛꯁꯤ ꯈꯟꯅꯔꯒ ꯄꯤꯁꯐꯨꯜꯂꯤ ꯁꯨꯝ ꯑꯋꯥ ꯑꯅꯥꯕꯨ ꯁꯤꯌꯥꯔ ꯇꯧꯃꯤꯟꯅꯔꯒ ꯁꯣꯂꯨꯁꯟ ꯄꯤꯁꯐꯨꯜꯂꯤ ꯄꯨꯔꯛꯄ ꯍꯥꯏꯕꯁꯤꯅ ꯉꯁꯤ ꯃꯈꯣꯏꯒꯤ ꯃꯥꯡꯗ ꯃꯔꯨ ꯑꯣꯏꯅ ꯃꯈꯣꯏꯒꯤ ꯍꯝꯕꯜ ꯁꯖꯦꯁꯟ ꯑꯩꯈꯣꯏ ꯀꯝꯃꯨꯅꯤꯇꯤ ꯁꯥꯏꯠꯇꯒꯤ ꯑꯃꯨꯛꯇꯪ ꯊꯝꯖꯒꯦ꯫ ꯁꯤꯒꯤ ꯊꯧꯗꯣꯛꯁꯤ ꯍꯟꯗꯛꯀꯤꯁꯤ ꯇꯧꯈ꯭ꯔꯒ ꯂꯣꯏꯁꯤꯟꯈꯤꯕ, ꯑꯇꯣꯞꯄ ꯑꯃꯃꯨꯛ ꯊꯣꯛꯑꯒ ꯇꯧꯕ ꯍꯥꯏꯕꯗꯨ ꯑꯩꯈꯣꯏ ꯄꯨꯝꯅꯃꯛꯀꯤ ꯂꯥꯏꯕꯛꯇꯗꯤ ꯎꯅꯗꯦ꯫ ꯁꯤꯗꯒꯤ ꯑꯩꯈꯣꯏꯅ ꯄꯔꯥ ꯂꯣꯏꯅ ꯑꯆꯧꯕ ꯄꯔꯥ ꯂꯧꯃꯤꯟꯅꯔꯒ ꯉꯁꯥꯏꯒꯤ ꯚꯥꯏꯑꯣꯂꯦꯟꯁ ꯍꯥꯏꯕ ꯑꯃ ꯂꯩꯈ꯭ꯔꯦ꯫ ꯑꯗꯨꯒꯤꯁꯨ ꯃꯊꯛꯇ ꯍꯣꯁꯄꯤꯇꯥꯜꯒꯤ ꯅꯦꯠꯋꯥꯛ ꯑꯣꯏꯖꯔꯤꯕ, ꯑꯦꯗꯃꯤꯅꯤꯁꯇ꯭ꯔꯦꯁꯟꯒꯤ ꯅꯦꯠꯋꯥꯛ ꯑꯣꯏꯖꯔꯤꯕ ꯑꯩꯈꯣꯏꯒꯤ ꯃꯐꯝꯁꯤꯁꯨ, ꯐꯤꯖꯤꯀꯦꯜ ꯁ꯭ꯇ꯭ꯔꯛꯆꯔꯁꯤꯁꯨ ꯊꯨꯒꯥꯏꯕꯤꯕ꯫ ꯑꯩꯈꯣꯏꯒꯤ ꯅꯦꯠꯋꯥꯛ ꯑꯦꯗꯃꯤꯅꯤꯁꯇ꯭ꯔꯦꯁꯟꯒꯤ ꯍꯣꯁꯄꯤꯇꯥꯜꯒꯤ ꯅꯥꯔꯚ ꯁꯦꯟꯇꯔ ꯑꯣꯏꯔꯤꯕ ꯃꯦꯗꯤꯀꯦꯜ ꯁꯨꯄꯔꯤꯟꯇꯦꯟꯗꯦꯟꯠ ꯑꯣꯐꯤꯁꯁꯤꯁꯨ ꯊꯨꯒꯥꯏꯕꯤꯈꯤꯕ꯫ ꯑꯣꯐꯤꯁ ꯊꯨꯒꯥꯏꯕꯤꯈꯤꯕ ꯍꯥꯏꯕ ꯃꯇꯝꯁꯤꯗ ꯆꯨꯝꯅꯒꯤ ꯑꯩꯒꯨꯝꯕ ꯑꯃꯒꯤ ꯑꯣꯐꯤꯁ ꯊꯨꯒꯥꯏꯈꯤꯕꯅ ꯑꯃ ꯑꯣꯏꯖꯔꯒꯁꯨ, the ethos, the spirit, the overall ꯉꯁꯥꯏꯒꯤ ꯂꯩꯔꯤꯕ ꯍꯣꯁꯄꯤꯇꯥꯜꯗꯨꯒꯤ ꯁꯦꯟꯇꯤꯇꯤ ꯄꯨꯝꯅꯃꯛꯇꯨꯒꯤ ꯂꯥꯏꯁꯪꯅꯦꯅ ꯁꯦꯡꯇꯝ ꯁꯦꯡꯇꯣꯔꯝ ꯈ꯭ꯋꯥꯏꯗꯒꯤ ꯁꯦꯡꯕ ꯃꯐꯝꯅꯦꯅ ꯑꯩꯈꯣꯏꯅ ꯈꯟꯖꯔꯤꯕ ꯑꯦꯗꯃꯤꯅꯤꯁꯇ꯭ꯔꯦꯁꯟ ꯍꯣꯁꯄꯤꯇꯥꯜ ꯄꯨꯝꯅꯃꯛꯁꯦ ꯑꯋꯥ ꯑꯅꯥꯁꯤꯗ ꯅꯨꯡꯗꯥꯡ ꯇꯨꯝꯗꯒꯤ ꯑꯣꯄꯟ ꯇꯧꯗꯨꯅ ꯊꯝꯖꯔꯤꯕ ꯃꯐꯝ ꯊꯨꯒꯥꯏꯕꯤꯔꯝꯕ, ꯐꯤꯖꯤꯀꯦꯜꯂꯤ ꯃꯗꯨꯕꯨ ꯀꯩꯅꯣ ꯇꯧꯕꯤꯔꯝꯕ ꯍꯥꯏꯕꯁꯤ ꯄꯨꯝꯅꯃꯛꯀꯤ, ꯄ꯭ꯔꯖꯥ ꯄꯨꯝꯅꯃꯛꯀꯤ ꯂꯥꯏꯕꯛ ꯊꯤꯕꯅꯤ꯫ ꯃꯗꯨꯁꯨ ꯇꯧꯕꯤꯗꯕ ꯍꯥꯏꯔꯤꯕ ꯊꯣꯛꯈꯤꯕꯕꯨꯗꯤ ꯊꯣꯛꯈ꯭ꯔꯦ꯫ ꯑꯗꯨ ꯃꯇꯨꯡ ꯇꯥꯕꯗ ꯃꯗꯨ ꯑꯃꯨꯛ ꯍꯟꯅ ꯇꯧꯕ ꯍꯥꯏꯕꯁꯤꯅ ꯑꯩꯈꯣꯏ ꯄꯨꯝꯅꯃꯛꯀꯤ ꯃꯅꯤꯡꯍꯟꯕ ꯂꯥꯏꯕꯛ ꯊꯤꯕ ꯑꯗꯨ ꯑꯣꯏꯒꯅꯤ꯫ ꯑꯗꯨꯅ ꯃꯁꯤꯁꯨ ꯇꯧꯕꯤꯒꯅꯨ, ꯚꯥꯏꯑꯣꯂꯦꯟꯁ ꯇꯧꯕꯤꯒꯅꯨ꯫ ꯃꯅꯨꯡꯗ ꯂꯩꯔꯤꯕ ꯍꯦꯜꯊ ꯀꯦꯌꯔ ꯄ꯭ꯔꯣꯚꯥꯏꯗꯔ ꯈꯨꯗꯤꯡꯃꯛꯇ ꯁꯄꯣꯔꯠ ꯄꯤꯅꯕꯤꯌꯨ, ꯁꯖꯦꯁꯟ ꯄꯤꯕꯤꯌꯨ, ꯄꯦꯟꯗꯕꯗ ꯒ꯭ꯔꯤꯚꯥꯟꯁ ꯀꯣꯔꯠꯇ ꯂꯧꯕꯤꯌꯨ, ꯄꯤꯁꯐꯨꯜꯂꯤ ꯁꯦꯇꯜ ꯇꯧꯕꯤꯕ꯫ ꯑꯦꯠ the ꯁꯦꯝ ꯇꯥꯏꯝ, ꯃꯐꯝꯗꯨꯗ ꯂꯩꯔꯝꯕ ꯃꯤꯁꯤꯡꯗꯨꯗ ꯑꯦꯅꯤ ꯗꯣꯛꯇꯔꯕꯨ ꯑꯣꯏꯔꯗꯤ, ꯅꯔꯁꯄꯨ ꯑꯣꯏꯔꯒꯗꯤ ꯍꯥꯏꯅ ꯇꯧꯕꯤꯕꯒꯤ ꯋꯥꯈꯜꯂꯣꯟꯗꯨ ꯑꯩꯈꯣꯏ ꯃꯗꯨꯅ ꯑꯩꯈꯣꯏꯗ ꯑꯀꯥꯏꯕ ꯃꯌꯥꯝ ꯑꯃ ꯍꯧꯖꯤꯛꯇ ꯊꯣꯛꯑꯦ꯫ ꯃꯁꯤ ꯌꯦꯡꯕ ꯂꯥꯛꯆꯔꯤꯕ ꯉꯁꯤ ꯑꯩꯈꯣꯏꯅ OPDꯁꯦ ꯊꯦꯡꯅꯕ ꯃꯇꯝꯗ ꯄꯦꯁꯦꯟꯁꯤꯡꯗꯨꯅ ꯋꯥꯔꯝꯒꯗꯕ, ꯏꯃꯨꯡꯗꯅ ꯋꯥꯔꯝꯒꯗꯕ ꯃꯌꯥꯝꯗꯣ ꯑꯩꯈꯣꯏ ꯄꯨꯛꯅꯤꯡꯗ ꯗꯥꯛꯇꯔ ꯑꯃ ꯑꯣꯏꯅ ꯑꯩꯈꯣꯏ ꯐꯖꯅ ꯐꯤꯜ ꯇꯧꯏ꯫ ꯃꯗꯨꯒꯤꯗꯃꯛꯇ ꯑꯗꯨꯒꯤ ꯅꯨꯡꯉꯥꯏꯇꯕꯁꯤꯡ ꯑꯁꯤ ꯄ꯭ꯔꯣꯃꯦꯁꯥꯗꯒꯤ association as soon as possible ꯁꯤꯆꯨꯋꯦꯁꯟꯁꯤꯅ ꯍꯦꯛ ꯀꯟꯗ꯭ꯌꯨꯁꯤꯞ ꯑꯣꯏ꯫ ꯉꯔꯥꯡꯒꯤ ꯂꯩꯔꯤꯕ ꯇꯥꯟꯅ ꯇꯥꯟꯅꯔꯒ ꯗꯥꯛꯇꯔꯗꯨ ICUꯗ ꯄꯨꯁꯟꯕ ꯃꯈꯩ ꯇꯧꯕꯤꯔꯝꯕꯗꯨꯗ ꯀꯔꯝꯕ ꯗꯣꯛꯇꯔꯅ ꯃꯥꯅ ꯃꯁꯤ ꯊꯕꯛ ꯄꯥꯡꯊꯣꯛꯄ ꯉꯝꯒꯗꯕꯅꯣ ꯍꯥꯏꯕꯁꯤ ꯑꯩꯈꯣꯏꯒꯤ ꯏꯁꯝ ꯁꯝꯕ ꯃꯤꯑꯣꯏꯕꯒꯤ ꯂꯣꯖꯤꯀꯦꯜ ꯀ꯭ꯋꯦꯁꯆꯟ ꯑꯃ ꯊꯣꯛꯏ꯫ ꯃꯔꯝ ꯑꯗꯨꯅ ꯑꯩꯒꯤ ꯗꯣꯛꯇꯔꯁꯤꯡ ꯑꯩꯈꯣꯏ ꯂꯩꯔꯤꯕꯁꯤꯡꯁꯤꯗ ꯄꯦꯅꯤꯛ, ꯑꯀꯤꯕꯒꯤ, ꯄꯦꯟꯗꯕꯒꯤ, ꯄ꯭ꯔꯣꯐꯦꯁꯟ ꯑꯃ ꯑꯣꯏꯔꯒ ꯋꯤꯠ ꯗꯤꯒꯅꯤꯇꯤ ꯑꯩ ꯊꯕꯛ ꯇꯧꯖꯔꯨꯕꯒꯤ ꯑꯗꯨꯒꯤ ꯅꯨꯡꯉꯥꯏꯖꯕ, ꯑꯗꯨꯒꯤ ꯄꯦꯟꯖꯕ, ꯃꯤꯑꯣꯏꯕ ꯍꯥꯏꯕꯁꯤ ꯄꯩꯁꯥ ꯉꯥꯛꯇꯅ ꯅꯠꯇꯦ, ꯗꯤꯒꯅꯤꯇꯤ ꯍꯥꯏꯕ ꯑꯃꯁꯨ ꯂꯩ꯫ Dignity, the sanctity of the institute, the dignity of the profession, the physical well-being of an individual. Professional ꯑꯃꯈꯛꯅ ꯃꯥꯒꯤ ꯑꯣꯐꯤꯁꯤꯌꯦꯜ ꯑꯃ ꯊꯕꯛ ꯇꯧꯕꯗꯁꯨ ꯃꯗꯨꯁꯨ ꯑꯄꯟꯕ ꯄꯤꯕꯤꯕ ꯍꯥꯏꯕꯁꯤ, ꯚꯥꯏꯑꯣꯂꯦꯟꯁ ꯍꯥꯏꯕꯁꯤꯗꯤ, ꯑꯦꯅꯤ ꯐꯣꯔꯝ ꯑꯣꯐ ꯚꯥꯏꯑꯣꯂꯦꯟꯁ, ꯃꯁꯤꯃꯗꯤ ꯑꯩꯈꯣꯏ ꯁ꯭ꯇ꯭ꯔꯣꯡꯂꯤ ꯗꯤꯅꯥꯎꯟꯁ ꯇꯧꯖꯩ꯫ ꯃꯁꯤ ꯑꯩꯈꯣꯏ ꯌꯥꯖꯗꯦ, ꯇꯧꯕꯤꯒꯅꯨ ꯍꯥꯏꯕ ꯋꯥꯐꯝꯁꯤꯗ ꯑꯣꯏꯅ ꯄꯦꯟꯗꯕ, ꯅꯨꯡꯉꯥꯏꯇꯕ ꯈꯨꯗꯤꯡꯃꯛ ꯄꯤꯁꯐꯨꯜ ꯔꯤꯖꯣꯂꯨꯁꯟꯗ ꯂꯥꯛꯄꯤꯔꯒ, ꯋꯥꯈꯜ ꯇꯥꯃꯤꯟꯅꯔꯒ, ꯑꯩꯈꯣꯏꯒꯤ ꯄ꯭ꯔꯖꯥ ꯂꯩꯔꯤꯕꯁꯤꯡ ꯑꯅꯥꯕ ꯂꯥꯌꯦꯡꯕꯗ ꯐꯪꯖꯗꯗꯅ ꯍꯧꯖꯤꯛ ꯂꯩꯔꯤꯕꯁꯤꯡ ꯊꯨꯅ ꯐꯪꯍꯟꯅꯕꯒꯤ ꯁꯨꯝꯕ ꯂꯝꯕꯤꯗ ꯑꯩꯈꯣꯏ ꯆꯠꯃꯤꯟꯅꯁꯦ ꯍꯥꯏꯕꯁꯤꯒꯤ ꯃꯦꯁꯦꯖꯁꯦ ꯊ꯭ꯔꯨ ꯃꯦꯗꯤꯌꯥꯒꯤ ꯂꯥꯛꯄꯤꯔꯤꯕꯁꯤꯡꯗ ꯃꯗꯨ ꯃꯥꯏ ꯀꯝꯕꯤ ꯑꯩ ꯁꯕꯃꯤꯠ ꯇꯧꯖꯔꯤ꯫ ꯁꯤꯒꯤ ꯃꯦꯁꯦꯖꯁꯦ ꯐꯣꯔ ꯄꯤꯁ, ꯐꯣꯔ ꯍꯥꯔꯃꯣꯅꯤ, ꯑꯩ ꯀꯦꯝꯄꯁꯀꯤ ꯃꯅꯨꯡꯗ ꯁꯨꯝ ꯍꯥꯏꯖꯒꯦ, in the state of course, but ꯀꯦꯝꯄꯁꯀꯤ ꯃꯅꯨꯡꯗꯗꯤ ꯑꯩꯈꯣꯏ ꯍꯥꯔꯃꯣꯅꯤ, ꯑꯩꯈꯣꯏ ꯄꯤꯁ, ꯃꯁꯤ ꯂꯩꯇ꯭ꯔꯒꯗꯤ ꯑꯩꯈꯣꯏ ꯄꯦꯁꯦꯟ ꯀꯦꯌꯔꯗꯗꯤ ꯃꯥꯡꯗꯧꯔꯤꯁꯦ ꯀꯅꯥꯅꯣ? ꯑꯩꯒꯤ ꯏꯆꯤꯟ ꯏꯅꯥꯎ ꯏꯆꯥ ꯃꯣꯏꯁꯤꯡꯗ ꯐꯪꯍꯧꯕ ꯏꯝꯄꯦꯛ, ꯍꯧꯖꯤꯛ ꯍꯧꯖꯤꯛ ꯐꯪꯉꯤꯕ ꯏꯝꯄꯦꯛ ꯁꯤꯁꯨ ꯑꯩꯈꯣꯏ ꯄꯦꯟꯗꯦ꯫ ꯑꯗꯨꯅ ꯃꯁꯤ ꯊꯣꯛꯇꯕꯅ ꯈ꯭ꯋꯥꯏꯗꯒꯤ ꯐꯕ ꯑꯣꯏꯒꯅꯤ꯫ ꯁꯤꯒꯤ ꯃꯦꯁꯦꯖ, ꯄꯤꯁꯁꯤ ꯊ꯭ꯔꯨꯗ ꯃꯦꯗꯤꯌꯥꯒꯤ ꯇꯧꯕꯤꯌꯣ꯫ ꯁꯤ ꯍꯥꯏꯔꯒ ꯀꯩꯅꯣꯝꯇ ꯍꯪꯖꯒꯦ, ꯂꯥꯏꯟ ꯑꯣꯐ ꯗ꯭ꯌꯨꯇꯤꯗ ꯁꯨꯃꯥꯏꯅ ꯑꯩꯈꯣꯏ ꯏꯁꯨ ꯊꯣꯛꯄꯁꯦ ꯑꯗꯨꯝ ꯊꯣꯛꯏ꯫ ꯍꯥꯏꯗꯤ ꯄꯨꯂꯤꯁꯁꯨ ꯂꯝꯕꯤꯗ ꯀꯩꯅꯣ, ꯑꯩꯈꯣꯏ ꯄ꯭ꯔꯣꯇꯦꯁꯇꯔꯁꯤꯡꯒ ꯊꯦꯡꯅꯕꯗ ꯑꯗꯨꯝ ꯏꯁꯨ ꯊꯣꯛꯏ꯫ ꯑꯗꯣ ꯑꯩꯈꯣꯏ ꯁ꯭ꯇꯥꯐꯁꯤꯡ, ꯗꯣꯛꯇꯔꯁꯤꯡ ꯊꯕꯛ ꯂꯦꯞꯄ ꯍꯥꯏꯕꯁꯤ ꯏꯟ ꯂꯥꯔꯖꯔ ꯏꯟꯇꯔꯦꯁꯇ ꯌꯦꯡꯉꯛꯄ ꯃꯇꯝꯗꯗꯤ ꯃꯁꯤ ꯀꯟꯇꯤꯅ꯭ꯌꯨ ꯇꯧꯕ, ꯔꯤꯖ꯭ꯌꯨꯝ ꯇꯧꯐꯝ ꯊꯣꯛꯇꯕ꯭ꯔꯥ? ꯀꯔꯤ ꯈꯟꯕꯤ? ꯉꯁꯥꯏ ꯑꯩꯅ ꯍꯥꯏꯖꯈꯤꯕꯗꯨ, what you call a set. ꯑꯩꯈꯣꯏ ꯊꯕꯛ ꯂꯦꯞꯄ ꯅꯠꯇꯦ꯫ ꯁꯤꯃ ꯂꯧꯕꯤꯌꯨꯀꯣ꯫ ꯋꯥꯔꯤꯁꯤ ꯂꯦꯞꯄꯗꯒꯤ ꯂꯧꯕꯤꯒꯅꯨꯀꯣ꯫ ꯀꯩꯗꯧꯕꯒꯤ ꯆꯠꯊꯔꯝꯃꯤꯕ ꯏꯆꯦꯜꯗꯨ ꯀꯩꯗꯧꯕꯒꯤ ꯅꯥꯊꯩꯈ꯭ꯔꯤꯅꯣ ꯍꯥꯏꯕꯁꯤꯃꯗꯤ ꯃꯥꯒꯤ ꯏꯐꯦꯛꯇꯨꯃꯁꯨ ꯑꯩꯈꯣꯏꯅ ꯑꯟꯗꯔꯁꯇꯦꯟ ꯇꯧꯃꯤꯟꯅꯔꯁꯤ꯫ ꯍꯪꯕꯤꯔꯛꯏꯕ ꯀꯣꯏꯁꯟꯗꯣ ꯑꯩ ꯄꯔꯁꯤꯞ ꯇꯧꯖꯩ, ꯑꯟꯗꯔꯁꯇꯦꯟ ꯇꯧꯖꯩ꯫ ꯕꯠ ꯈ꯭ꯋꯥꯏꯗꯒꯤ ꯅꯨꯡꯉꯥꯏꯕꯁꯤ ꯂꯥꯛꯑꯒ ꯑꯩ ꯊꯕꯛ ꯄꯥꯡꯊꯣꯛꯄ, ꯐꯖꯅ ꯍꯣꯠꯅꯔꯝꯃꯒ ꯑꯐꯕ ꯑꯥꯎꯠꯀꯝ ꯑꯃ ꯄꯤꯔꯒ ꯑꯩ ꯌꯨꯝꯗ ꯍꯟꯖꯈ꯭ꯔꯒ ꯃꯊꯪꯒꯤ ꯑꯃꯨꯛ ꯑꯩ ꯀꯔꯝꯕ ꯄꯔꯥ ꯂꯧꯊꯁꯤꯒꯦ ꯍꯥꯏꯕꯁꯤ ꯈ꯭ꯋꯥꯏꯗꯒꯤ ꯄꯦꯟꯅ ꯗꯣꯛꯇꯔꯒꯤ꯫ ꯑꯗꯨꯕꯨ ꯉꯁꯥꯏꯒꯤ ꯁꯤ ꯍꯣꯡꯍꯟꯈ꯭ꯔꯤꯁꯦ, ꯁꯤ ꯍꯣꯡꯍꯟꯕꯒꯤ ꯀꯟꯗꯤꯁꯟ ꯑꯃ ꯊꯣꯛꯄꯁꯦ, ꯊꯣꯛꯍꯟꯗꯕꯅ ꯑꯩꯈꯣꯏ ꯄꯨꯝꯅꯃꯛꯀꯤ ꯌꯥꯏꯐꯕꯅꯦꯅ ꯈꯟꯖꯩ꯫ No, with adequate security ꯀꯣ, ꯁꯤꯗꯩꯁꯤꯗ ꯁꯦꯀ꯭ꯌꯨꯔꯤꯇꯤ ꯃꯇꯤꯛ ꯆꯥꯅ ꯂꯩꯇꯦ ꯍꯥꯏꯕꯒꯤ꯫ ꯍꯥꯏꯐꯦꯠꯇꯪ ꯂꯧꯔꯒ ꯆꯠꯈ꯭ꯔꯕꯅꯦ꯫ ꯃꯥꯏ ꯁꯤꯒꯤ ꯂꯧꯈꯤꯗ꯭ꯔꯦ꯫ ꯑꯦ, ꯃꯅꯨꯡ ꯅꯪꯍꯧꯗ꯭ꯔꯣ? ꯅꯪꯉꯦ꯫ ꯀꯔꯤ? ꯆꯪꯁꯤꯟꯒꯅꯨ꯫ ꯑꯩꯈꯣꯏꯒꯤ ꯑꯣꯖꯥ, ꯑꯩꯈꯣꯏꯕꯨ ꯇꯥꯛꯄꯤ ꯇꯝꯕꯤꯔꯤꯕ ꯑꯩꯈꯣꯏꯒꯤ ꯄ꯭ꯔꯣꯐꯦꯁꯔ ꯑꯣꯖꯥ ꯑꯃꯗ ꯚꯥꯏꯑꯣꯂꯦꯟꯁ ꯇꯧꯕꯒꯤꯗꯃꯛꯇ ꯑꯩꯈꯣꯏ ꯀꯟꯗꯦꯝ ꯇꯧꯕ ꯈꯪꯖꯕꯅꯤ꯫ ꯑꯗꯣ ꯑꯍꯥꯟꯕꯃꯛꯇꯗ ꯑꯩꯈꯣꯏꯒꯤ ꯂꯥꯏꯕꯛ ꯊꯤꯕ ꯂꯩꯈꯤꯗ꯭ꯔꯕ ꯑꯩꯈꯣꯏꯒꯤ ꯏꯆꯦ ꯑꯗꯨꯒꯤꯗꯃꯛꯇ ꯃꯄꯨꯒꯤ ꯂꯩꯀꯣꯜꯗ ꯏꯪꯅ ꯆꯤꯛꯅ ꯂꯩꯅꯕꯗ ꯏꯁꯣꯔꯒꯤ ꯃꯐꯝꯗ ꯈꯨꯔꯨꯝꯖꯔꯤ꯫ ꯑꯗꯨꯒ ꯑꯩꯅ ꯃꯌꯥꯝꯒꯤꯗꯃꯛꯇ ꯑꯣꯏꯅ ꯍꯥꯏꯅꯤꯡꯕꯗ ꯑꯩꯈꯣꯏ ꯗꯣꯛꯇꯔꯁꯤꯡꯗꯁꯨ ꯑꯅꯥꯕꯁꯤꯡꯁꯦ ꯃꯣꯏꯒꯤ ꯑꯅꯥꯕ ꯐꯍꯜꯂꯒ ꯃꯣꯏꯅ ꯅꯥꯕ ꯐꯔꯒ ꯍꯔꯥꯎ ꯍꯔꯥꯎ ꯆꯠꯄꯗꯣ ꯑꯩꯈꯣꯏꯒꯤ ꯈ꯭ꯋꯥꯏꯗꯒꯤ ꯅꯨꯡꯉꯥꯏꯖꯕ ꯀꯩꯅꯣꯅꯦꯕ꯫ ꯑꯗꯒꯤ ꯃꯤ ꯑꯃ ꯁꯤꯗꯧꯔꯕ ꯀꯟꯕ ꯃꯇꯝꯗ ꯑꯩꯈꯣꯏꯒꯤ ꯄꯨꯟꯁꯤꯒꯤ ꯈ꯭ꯋꯥꯏꯗꯒꯤ ꯅꯨꯡꯉꯥꯏꯕ ꯃꯤꯀꯨꯞꯇꯣ ꯑꯗꯨꯅ ꯑꯣꯏꯔꯤꯅꯦꯕ꯫ ꯑꯗꯣ ꯁꯤꯒꯤ ꯑꯩꯈꯣꯏ ꯁꯤ ꯂꯩꯔꯤꯕ ꯄꯣꯠꯁꯦ ꯃꯤꯁꯑꯟꯗꯔꯁꯇꯦꯟꯗꯤꯡ ꯂꯩꯅꯕ, ꯑꯗꯨꯒ ꯃꯤ ꯑꯃ ꯂꯩꯇꯕ ꯃꯇꯝꯗ ꯑꯩꯈꯣꯏꯒꯤ ꯑꯆꯨꯝ ꯑꯔꯥꯟ ꯃꯥꯒꯤ ꯀꯣꯁ ꯑꯣꯐ ꯗꯦꯊ ꯁꯤꯕꯒꯤ ꯃꯔꯝꯗ ꯐꯖꯅ ꯊꯤꯗꯣꯛꯄꯒꯤ ꯃꯍꯨꯠꯇ ꯑꯩꯈꯣꯏꯒꯤ ꯃꯣꯕ ꯖꯁꯇꯤꯁ ꯑꯣꯏꯅ ꯉꯥꯏꯍꯥꯛꯀꯤ ꯈꯣꯏꯁꯥꯎꯅꯕ ꯑꯗꯒꯤ ꯄꯦꯟꯗꯕꯗꯨꯅ ꯃꯔꯝ ꯑꯣꯏꯔꯒ ꯑꯩꯈꯣꯏꯒꯤ ꯑꯃꯒ ꯑꯃꯒꯤ ꯃꯔꯛꯇ ꯃꯤꯁꯑꯟꯗꯔꯁꯇꯦꯟꯗꯤꯡ ꯂꯥꯛꯑꯒ ꯑꯩꯈꯣꯏꯒꯤ ꯃꯣꯕ ꯚꯥꯏꯑꯣꯂꯦꯟꯁ ꯇꯧꯕꯁꯦ ꯁꯤꯁꯤꯅ ꯑꯩꯈꯣꯏꯒꯤ ꯗꯣꯛꯇꯔꯁꯤꯡꯒꯤ ꯃꯔꯛꯇꯁꯨ ꯌꯥꯝꯅ ꯃꯣꯔꯦꯜ ꯌꯥꯝꯅ ꯗꯥꯎꯟ ꯇꯧꯕ, ꯑꯗꯨꯒ ꯑꯦꯅꯤꯋꯦ ꯑꯩꯈꯣꯏ ꯆꯠꯄ ꯃꯇꯝꯗ ꯏꯁꯥꯗ ꯑꯀꯤ ꯑꯈꯪ ꯂꯩꯕ, ꯑꯗꯒꯤ ꯃꯔꯨꯑꯣꯏꯅ ꯑꯩꯈꯣꯏꯅ ꯄꯦꯁꯦꯟ ꯑꯃ ꯇ꯭ꯔꯤꯠ ꯇꯧꯕ ꯃꯇꯝꯗ ꯑꯩꯈꯣꯏ ꯏꯁꯥꯗ ꯑꯀꯤꯕ ꯑꯃ ꯂꯩꯕ, ꯑꯗꯨꯅ ꯃꯔꯝ ꯑꯣꯏꯔꯒ ꯑꯩꯈꯣꯏꯗꯁꯨ ꯌꯥꯝꯅ ꯅꯨꯡꯉꯥꯏꯖꯗꯦ꯫ ꯑꯗꯩ ꯑꯩꯈꯣꯏꯒꯤ ꯄꯦꯁꯦꯟꯒ ꯗꯣꯛꯇꯔꯒ ꯃꯔꯛꯇ ꯑꯐꯕ ꯃꯔꯤ ꯑꯃ ꯊꯝꯅꯕꯒꯤꯗꯃꯛꯇ ꯍꯥꯟꯅ ꯃꯤꯁꯑꯟꯗꯔꯁꯇꯦꯟꯗꯤꯡ ꯂꯩꯈꯤꯕ ꯑꯣꯏꯔꯒꯗꯤ ꯃꯇꯨꯡꯗ ꯇꯥꯔꯛꯄꯗ ꯂꯩꯇꯅꯕ, ꯑꯗꯨꯒ ꯂꯩꯇꯕ ꯌꯥꯎꯕ ꯃꯇꯝꯗ ꯑꯩꯈꯣꯏꯒꯤ ꯑꯣꯊꯣꯔꯤꯇꯤꯗ ꯐꯖꯅ ꯀꯝꯄ꯭ꯂꯦꯟ ꯇꯧꯕꯤꯌꯣꯕ꯫ ꯑꯩꯈꯣꯏꯅ ꯚꯥꯏꯑꯣꯂꯦꯟꯁ ꯇꯧꯕꯒꯤ ꯃꯍꯨꯠꯇ ꯂꯣꯒꯤ ꯑꯣꯏꯕ ꯃꯇꯨꯡ ꯏꯟꯅ ꯃꯥꯒꯤ ꯏꯟꯀ꯭ꯋꯥꯏꯔꯤ ꯇꯧꯔꯒ ꯃꯔꯥꯜ ꯂꯩꯔꯝꯃꯒꯅ ꯃꯥꯒꯤ ꯂꯩꯔꯤꯕ ꯃꯔꯥꯜꯗꯨ ꯃꯇꯨꯡ ꯏꯟꯅ ꯐꯪꯖꯕ, ꯑꯗꯨꯒ ꯄ꯭ꯔꯖꯥꯒꯤ ꯁꯥꯏꯠꯇꯒꯤꯁꯨ, ꯑꯅꯥꯕꯁꯤꯡꯒꯤ ꯁꯥꯏꯠꯇꯒꯤꯁꯨ ꯑꯩꯈꯣꯏꯒꯤ ꯗꯣꯛꯇꯔꯗ ꯂꯩꯔꯤꯕ ꯑꯩꯈꯣꯏꯒꯤ ꯄꯦꯟꯗꯕ ꯅꯨꯡꯉꯥꯏꯇꯕ ꯃꯌꯥꯝꯁꯦ ꯐꯣꯡꯗꯣꯛꯑꯒ ꯍꯣꯁꯄꯤꯇꯥꯜꯒꯤ ꯁꯥꯏꯠꯇ, ꯑꯗꯒꯤ ꯒꯚꯔꯟꯃꯦꯟꯠꯀꯤ ꯁꯥꯏꯠꯇ ꯊꯝꯃꯒ ꯑꯩꯈꯣꯏꯁꯨ ꯑꯗꯨꯝ ꯑꯩꯈꯣꯏꯗꯤ ꯍꯣꯠꯅꯖꯩꯅꯦꯕ꯫ ꯑꯩꯈꯣꯏꯒꯤꯗꯤ ꯗ꯭ꯌꯨꯇꯤꯁꯦ ꯃꯇꯝ ꯁꯥꯡꯅ ꯁꯥꯡꯅ ꯇꯧꯔꯤꯅꯤ, ꯑꯗꯒꯤ ꯑꯅꯥꯕ ꯑꯃ ꯂꯥꯛꯄ ꯃꯇꯝꯗ ꯑꯩꯈꯣꯏꯒꯤ ꯃꯣꯏꯅ ꯄꯦꯟꯅ ꯄꯦꯟꯅ ꯍꯟꯈ꯭ꯔ ꯃꯇꯨꯡꯗ ꯑꯅꯥꯕ ꯑꯃꯃꯨꯛ ꯂꯥꯛꯇꯣꯏꯅꯤ꯫ 24 ꯑꯋꯥꯔ ꯗ꯭ꯌꯨꯇꯤ ꯇꯧꯕ ꯃꯇꯝꯗ ꯑꯇꯣꯞ ꯑꯇꯣꯞꯄꯗꯤ ꯃꯥꯒꯤ ꯃꯅꯥꯛꯇ ꯔꯦꯁ ꯂꯩꯌꯦꯕ꯫ ꯑꯩꯈꯣꯏꯒꯤ ꯑꯣꯏꯅꯗꯤ ꯑꯅꯥꯕꯁꯤ ꯂꯦꯞꯄꯅ ꯂꯩꯇꯅ ꯂꯥꯛꯇꯣꯏꯅꯤ꯫ ꯑꯗꯒꯤ ꯅꯥꯏꯠ ꯗ꯭ꯌꯨꯇꯤ ꯍꯥꯏꯔꯣ, ꯅꯥꯏꯠ ꯗ꯭ꯌꯨꯇꯤ ꯇꯨꯝꯕ ꯃꯇꯝ ꯂꯩꯕ ꯅꯠꯇꯦ꯫ ꯑꯗꯨꯒ ꯑꯩꯈꯣꯏꯒꯤ ꯁꯤꯅꯤꯌꯔꯁꯤꯡ, ꯑꯗꯨ ꯃꯔꯨꯑꯣꯏꯅ ꯑꯩꯈꯣꯏ ꯉꯔꯥꯡ ꯁꯣꯛꯏꯕ ꯑꯩꯈꯣꯏꯒꯤ ꯁꯥꯔ ꯄ꯭ꯔꯤꯇꯝꯁꯦ ꯌꯥꯝꯅ ꯑꯩꯈꯣꯏꯒꯤ ꯃꯥ ꯑꯇꯣꯞꯄ ꯁꯤꯗ ꯑꯩꯈꯣꯏ ꯔꯤꯝꯁꯇ ꯌꯥꯝꯅ ꯗꯦꯗꯤꯀꯦꯠ ꯇꯧꯔꯒ ꯂꯩꯕ ꯑꯣꯖꯥꯅꯦꯕ꯫ ꯑꯗꯨꯒ ꯑꯩꯈꯣꯏꯅ ꯇꯥꯛꯄꯤ ꯇꯝꯕꯤꯕ ꯃꯇꯝꯗꯁꯨ ꯌꯥꯝꯅ ꯑꯩꯈꯣꯏꯅ ꯌꯥꯝꯅ ꯏꯀꯥꯏ ꯈꯨꯝꯅꯖꯕ, ꯑꯗꯨꯒ ꯑꯩꯈꯣꯏꯗ ꯌꯥꯝꯅ ꯄꯔꯥ ꯇꯥꯛꯄ ꯃꯇꯝꯗ ꯑꯩꯈꯣꯏꯅ ꯌꯥꯝ ꯏꯟꯁꯄꯤꯔꯦꯁꯟ ꯑꯣꯏꯖꯕ ꯑꯣꯖꯥꯅꯤ꯫ ꯑꯗꯨꯅ ꯃꯉꯣꯟꯗ ꯈꯨꯠ ꯊꯥꯕꯁꯦ ꯑꯩꯈꯣꯏ ꯌꯥꯅꯤꯡꯗꯦ꯫ ꯑꯗꯨꯒ ꯁꯣꯛꯈꯤꯕ ꯂꯥꯟꯈꯤꯕ ꯑꯃ ꯑꯃ ꯂꯩꯅꯕ ꯅꯠꯇ꯭ꯔꯒꯅ ꯃꯅꯨꯡꯒꯤ ꯏꯟꯀ꯭ꯋꯥꯏꯔꯤ ꯀꯃꯤꯇꯤꯗꯨꯅ ꯑꯗꯨꯒꯤ ꯂꯦꯞꯀꯗꯣꯏꯅꯣꯕ? ꯑꯗꯨꯒꯤ ꯃꯍꯨꯠꯇ ꯑꯩꯈꯣꯏ ꯄ꯭ꯔꯖꯥꯅ ꯍꯧꯖꯤꯛꯇ ꯁꯣꯁꯤꯌꯦꯜ ꯃꯦꯗꯤꯌꯥꯗ ꯑꯩꯈꯣꯏꯒꯤ ꯗꯣꯛꯇꯔ ꯍꯥꯠꯂꯣ, ꯗꯣꯛꯇꯔ ꯐꯨꯔꯣ, ꯑꯗꯨ ꯇꯧꯔꯒ ꯗꯣꯛꯇꯔ ꯍꯥꯠꯂꯒ ꯗꯣꯛꯇꯔ ꯐꯨꯔꯒ ꯑꯩꯈꯣꯏ ꯄ꯭ꯔꯖꯥ ꯃꯌꯥꯝꯒꯤ ꯄꯦꯟꯕ ꯑꯣꯏꯗꯣꯏꯅꯦꯕ꯫ ꯑꯗꯣ ꯑꯅꯥꯕꯗꯣ ꯑꯗꯨ ꯐꯍꯟꯕ ꯉꯝꯒꯗ꯭ꯔꯥ? ꯑꯗꯨꯗꯨꯅ ꯁꯣꯏꯔꯤꯕ ꯄꯣꯠꯇꯣ ꯁꯦꯝꯗꯣꯛꯄ ꯃꯍꯨꯠꯇ, ꯁꯣꯂꯨꯁꯟ ꯄꯨꯔꯛꯄ ꯃꯍꯨꯠꯇ ꯑꯩꯈꯣꯏꯒꯤ ꯋꯥꯟ ꯁꯥꯏꯗꯦꯗ ꯑꯣꯏꯕ ꯁ꯭ꯇꯣꯔꯤ ꯄꯨꯊꯣꯛꯑꯒ ꯑꯩꯈꯣꯏꯒꯤ ꯇ꯭ꯔꯣꯜ ꯇꯧꯗꯅ ꯑꯗꯒꯤ ꯃꯤꯝ ꯁꯦꯝꯗꯅ ꯌꯥꯝꯅ ꯇꯧꯋꯦ꯫ ꯑꯗꯣ ꯑꯩꯈꯣꯏ ꯏꯁꯥꯃꯛꯁꯨ ꯑꯩꯈꯣꯏꯁꯨ ꯃꯅꯤꯄꯨꯔ ꯑꯃ ꯑꯣꯏꯅ ꯑꯗꯒꯤ ꯑꯩꯈꯣꯏꯒꯤ ꯏꯃꯥ ꯂꯩꯕꯥꯛꯁꯤꯒꯤꯗꯃꯛꯇ ꯀꯠꯊꯣꯛꯆꯗꯨꯅ, ꯑꯗꯒꯤ ꯇꯨꯡꯗ ꯑꯩꯈꯣꯏ ꯂꯩꯕꯥꯛꯁꯤꯒꯤ ꯑꯐꯕ ꯄꯨꯔꯛꯅꯕ ꯀꯟꯅ ꯍꯣꯠꯅꯖꯒꯦꯅ ꯃꯌꯥꯝ ꯅꯤꯡꯖꯔꯤꯅꯤ꯫ ꯑꯗꯒꯤ ꯑꯩꯈꯣꯏꯒꯤ ꯏꯃꯥ ꯂꯩꯕꯥꯛꯀꯤ ꯏꯁꯨꯗ ꯑꯩꯈꯣꯏꯅ ꯍꯛꯊꯦꯡꯅꯅ ꯌꯥꯎꯕ ꯉꯝꯗ꯭ꯔꯒꯁꯨ ꯑꯩꯈꯣꯏꯒꯤ ꯑꯉꯝꯕ ꯑꯗꯨꯝ ꯃꯇꯦꯡ ꯄꯥꯡꯉꯦꯕ ꯀꯩꯅꯣ ꯈꯨꯗꯤꯡꯃꯛꯀꯤ꯫ ꯑꯗꯣ ꯃꯌꯥꯝꯅꯁꯨ ꯑꯗꯨꯝ ꯈꯪꯕꯤꯔꯝꯒꯅꯤ꯫ ꯑꯗꯨꯅ ꯑꯩꯈꯣꯏ ꯂꯩꯅꯔꯤꯕ ꯃꯤꯁꯑꯟꯗꯔꯁꯇꯦꯟꯗꯤꯡꯁꯦ ꯁꯤ ꯈꯤꯇꯪ ꯀꯣꯛꯍꯟꯕꯤꯌꯨ꯫ ꯑꯗꯨꯒ ꯄ꯭ꯔꯦꯁ ꯃꯦꯗꯤꯌꯥꯒꯤ ꯁꯥꯏꯠꯇꯒꯤꯁꯨ ꯑꯩꯈꯣꯏꯒꯤ ꯄꯦꯟꯗꯕ ꯈꯣꯠꯇꯕ ꯍꯥꯏꯕ ꯃꯌꯥꯝ ꯑꯃꯁꯨ ꯂꯩꯔꯝꯕ ꯌꯥꯏ꯫ ꯑꯗꯨꯒ ꯄ꯭ꯔꯖꯥꯒꯤ ꯁꯥꯏꯠꯇꯒꯤꯁꯨ ꯄꯦꯟꯗꯕ ꯂꯩꯔꯝꯒꯅꯤ꯫ ꯑꯗꯨꯒꯤ ꯃꯌꯥꯝꯁꯤꯡꯁꯦ ꯑꯩꯈꯣꯏꯒꯤ ꯀꯟꯀ꯭ꯂꯨꯖꯟ ꯑꯃꯗ ꯌꯥꯝꯅ ꯁꯤꯚꯤꯂꯥꯏꯁ ꯑꯣꯏꯕ ꯃꯦꯅꯔ ꯑꯃꯗ ꯋꯥꯔꯤ ꯁꯥꯕꯅ ꯐꯩ꯫ ꯑꯗꯣ ꯅꯍꯥꯟꯒꯤ ꯊꯣꯛꯏꯕ ꯊꯧꯗꯣꯛꯁꯤꯁꯨ ꯑꯩꯈꯣꯏ ꯋꯥꯔꯤꯁꯦ ꯐꯖꯅ ꯄꯦꯁꯦꯟ ꯄꯥꯔꯇꯤꯒ ꯑꯩꯈꯣꯏꯒꯤ ꯑꯣꯖꯥꯁꯤꯡ, ꯗꯣꯛꯇꯔꯁꯤꯡꯒ ꯋꯥꯔꯤ ꯁꯥꯟꯅꯕꯒꯤ ꯌꯥꯝꯅ ꯀꯩꯅꯣ ꯇꯞꯅ ꯏꯪꯅ ꯑꯩꯈꯣꯏꯒꯤ ꯀꯥ ꯑꯃꯗ ꯁꯥꯟꯅꯕ ꯃꯇꯝꯗ ꯉꯥꯏꯍꯥꯛꯀꯤ ꯁꯥꯎꯅꯔꯛꯄ ꯀꯩꯅꯣꯗꯨꯅ ꯃꯔꯝ ꯑꯣꯏꯔꯒ ꯈꯨꯠꯁꯥ ꯌꯥꯎꯅꯔꯛꯄꯅꯦꯕ꯫ ꯑꯗꯣ ꯈꯨꯠꯁꯥ ꯌꯥꯎꯅꯔꯛꯄ ꯑꯩꯈꯣꯏ ꯗꯣꯛꯇꯔꯗꯤ ꯚꯥꯏꯂꯦꯟꯁ ꯑꯣꯏꯕ ꯀꯩꯅꯣ ꯅꯠꯇꯦ, ꯑꯗꯒꯤ ꯑꯅꯥꯕ ꯀꯟꯗꯅ ꯈꯨꯠꯂꯥꯏ ꯄꯥꯏꯕ ꯅꯠꯇꯦ ꯑꯩꯈꯣꯏ꯫ ꯑꯗꯨꯅ ꯌꯥꯝꯅ ꯄꯤꯁꯐꯨꯜ ꯑꯣꯏꯕ ꯄꯣꯠꯇ ꯇꯧꯖꯕ ꯄꯣꯠꯇꯣ ꯑꯗꯨ ꯇꯧꯔꯒꯗꯤ, ꯑꯗꯨꯅ ꯃꯌꯥꯝ, ꯂꯩꯕꯥꯛ ꯃꯌꯥꯝ ꯒ꯭ꯌꯥꯟ ꯇꯥꯃꯤꯟꯅꯁꯤ꯫ ꯑꯗꯨꯒ ꯑꯩꯈꯣꯏꯒꯤ ꯁꯥꯏꯠꯇꯒꯤꯁꯨ ꯑꯉꯝꯕ ꯍꯣꯠꯅꯖꯒꯦ꯫ ꯍꯧꯖꯤꯛꯀꯤ ꯑꯣꯏꯅ ꯔꯤꯝꯁꯀꯤ ꯁꯥꯔꯚꯤꯁꯁꯦ ꯂꯣꯏꯅ ꯁꯠ ꯗꯥꯎꯟ ꯇꯧꯔꯕ꯭ꯔꯥ? ꯅꯨꯃꯤꯠ ꯀꯌꯥꯅꯤ ꯇꯧꯗꯣꯏꯅꯣ? ꯑꯗꯣ ꯁꯤ ꯇꯧꯔꯤꯁꯤ ꯏꯊꯤꯀꯦꯜ ꯑꯣꯏꯕ꯭ꯔꯥ? ꯑꯗꯣ ꯁꯣꯝꯒꯤ ꯃꯤꯠꯌꯦꯡꯗ ꯀꯃꯥꯏꯅ ꯇꯧꯏ? ꯍꯥꯏꯗꯤ ꯑꯇꯩ ꯄꯦꯁꯦꯟ ꯃꯌꯥꯝ ꯑꯋꯥꯕ ꯇꯥꯍꯟꯗꯣꯔꯤꯗꯅ꯫ ꯑꯩꯈꯣꯏ ꯍꯧꯖꯤꯛ ꯇꯧꯖꯔꯤꯕꯁꯦ, ꯍꯧꯖꯤꯛ ꯍꯧꯖꯤꯛ ꯑꯩꯈꯣꯏ ꯍꯣꯁꯄꯤꯇꯥꯜ ꯃꯅꯨꯡꯗ ꯂꯩꯖꯔꯤꯕ ꯄꯦꯁꯦꯟꯁꯤꯡꯁꯤꯒꯤꯗꯤ ꯍꯥꯟꯅ ꯑꯦꯗꯃꯤꯠ ꯇꯧꯈ꯭ꯔꯕꯁꯤꯡꯒꯤꯗꯤ ꯑꯩꯈꯣꯏ ꯑꯗꯨꯝ ꯇ꯭ꯔꯤꯠꯃꯦꯟ ꯇꯧꯖꯔꯤ꯫ ꯑꯗꯨꯒ ꯑꯩꯈꯣꯏꯒꯤ ꯁꯤꯗ ꯉꯔꯥꯡꯗꯤ ꯑꯩꯈꯣꯏ ꯏꯁꯦꯟꯁꯤꯌꯦꯜ ꯁꯥꯔꯚꯤꯁ ꯃꯥꯒꯤ OPD ꯂꯩꯔꯤꯕ ꯑꯇꯩ ꯑꯇꯩ ꯑꯗꯒꯤ ꯂꯦꯕ ꯗꯥꯏꯒꯅꯣꯁꯇꯤꯛ ꯀꯩꯀꯩ ꯄꯨꯝꯅꯃꯛ ꯂꯦꯞꯆꯔꯤꯕꯀꯣ꯫ ꯑꯗꯣ ꯁꯤꯒꯤ ꯄꯣꯠꯁꯦ ꯑꯩꯈꯣꯏ ꯏꯁꯥꯗ ꯗ꯭ꯌꯨꯇꯤ ꯇꯧꯕ ꯃꯇꯝꯗ ꯑꯀꯤ ꯑꯈꯪ, ꯁꯦꯐ ꯑꯦꯟꯚꯥꯏꯔꯟꯃꯦꯟ ꯑꯃ ꯂꯩꯇꯕꯅꯤꯅ ꯑꯩꯈꯣꯏꯁꯨ ꯉꯝꯗꯕꯒꯤ ꯑꯩꯈꯣꯏ ꯃꯌꯥꯝꯅ ꯈꯤꯇꯪ ꯍꯥꯏꯗꯤ ꯂꯩꯔꯤꯕ ꯃꯃꯥꯡꯊꯛꯇꯒꯤ ꯍꯧꯔꯒ ꯑꯩꯈꯣꯏꯒꯤ ꯔꯤꯁꯦꯟ ꯗꯦꯖꯁꯤꯗ ꯑꯩꯈꯣꯏꯒꯤ ꯚꯥꯏꯂꯦꯟꯁꯁꯦ ꯌꯥꯝ ꯊꯤꯅ ꯍꯦꯟꯖꯜꯂꯛꯑꯦꯕ꯫ ꯑꯩꯈꯣꯏꯒꯤ ꯗꯣꯛꯇꯔ ꯅꯨꯄꯤ ꯑꯃꯗ ꯈꯣꯡꯄꯥꯡ ꯀꯥꯎꯕꯗꯒꯤ ꯍꯧꯔꯀꯥꯟꯗ ꯗꯣꯛꯇꯔꯗ ꯑꯩꯈꯣꯏꯒꯤ ꯏꯟꯁꯜ ꯂꯪꯕ꯫ ꯑꯗꯨꯗ ꯑꯩꯈꯣꯏꯅ ꯍꯥꯏꯖꯅꯤꯡꯕꯗꯤ, ꯑꯗꯨ ꯁꯤ ꯅꯨꯡꯇꯤ ꯈꯨꯗꯤꯡꯒꯤ ꯇꯧꯖꯔꯛꯑꯒꯗꯤ, ꯅꯨꯡꯇꯤ ꯈꯨꯗꯤꯡꯒꯤ ꯁꯨꯃꯥꯏꯅ ꯇꯧꯔꯒꯗꯤ, ꯗꯣꯛꯇꯔꯗꯨꯗ ꯅꯠꯇꯅ ꯗꯣꯛꯇꯔꯗꯨꯅ ꯂꯥꯌꯦꯡꯒꯗꯧꯔꯤꯕ ꯑꯇꯣꯞꯄ ꯄꯦꯁꯦꯟꯁꯤꯡꯁꯤꯁꯨ ꯀꯥꯏꯔꯛꯀꯅꯤ ꯁꯤꯁꯤꯅꯦꯕ꯫ ꯑꯗꯨꯗꯨꯅ ꯁꯤꯒꯤ ꯃꯥꯌꯣꯛꯁꯤꯗ ꯍꯧꯖꯤꯛ ꯂꯩꯍꯧꯔꯀꯥꯟꯗ ꯇꯨꯡꯗ ꯁꯨꯡꯊꯣꯛ ꯊꯣꯛꯇꯅꯕ, ꯇꯨꯡꯗ ꯁꯤꯒꯨꯝꯕ ꯄꯣꯠ ꯑꯇꯣꯞꯄ ꯄꯦꯁꯦꯟꯁꯤꯡꯗꯁꯨ ꯀꯥꯏꯗꯅꯕ ꯑꯃꯁꯨꯡ ꯂꯩꯔꯤꯕ ꯗꯣꯛꯇꯔꯒꯤ ꯃꯥꯒꯤ ꯇꯧꯒꯗꯕ ꯗ꯭ꯌꯨꯇꯤꯗꯨꯗ ꯃꯊꯧꯗꯣ ꯐꯖꯅ ꯇꯧꯅꯅꯕ ꯍꯥꯏꯇꯥꯔꯦ, ꯑꯩꯈꯣꯏꯒꯤ ꯚꯥꯏꯑꯣꯂꯦꯟꯁ ꯌꯥꯎꯗꯕꯤꯗ, ꯑꯗꯨꯒꯤꯗꯃꯛꯇꯅꯦ ꯍꯥꯏꯇꯥꯔꯦ ꯑꯩꯈꯣꯏꯅ ꯉꯁꯤ ꯁꯨꯃꯥꯏꯅ ꯇꯧꯔꯀꯥꯟꯗ ꯊꯕꯛ ꯂꯦꯞꯄꯀꯥꯟꯗ ꯀꯟꯗꯦꯝ ꯇꯧꯖꯔꯤꯁꯦ꯫ ꯚꯥꯏꯑꯣꯂꯦꯟꯁ ꯇꯧꯕ ꯃꯤꯁꯤꯡꯗꯨꯗꯤ ꯑꯦꯀꯣꯔꯗꯤꯡꯂꯤ ꯀꯣ, ꯂꯣꯒꯤ ꯃꯇꯨꯡ ꯏꯟꯅ ꯃꯣꯏ ꯁꯣꯏꯗꯅ ꯄꯅꯤꯁꯃꯦꯟ ꯄꯤꯔꯛꯀꯅꯤ ꯍꯥꯏꯕꯒꯤ ꯊꯥꯖꯕ ꯂꯩ꯫ ꯑꯗꯨꯒ ꯗꯣꯛꯇꯔꯁꯤꯡꯅ ꯊꯕꯛ ꯂꯦꯞꯄꯒ ꯆꯪꯁꯤꯜꯂꯤꯕ ꯈꯣꯡꯖꯪꯁꯦ ꯃꯔꯨ ꯑꯣꯏꯅ ꯏꯊꯤꯀꯦꯜꯂꯤ ꯃꯁꯤ ꯌꯥꯝꯅ ꯆꯨꯝꯕ ꯋꯥꯐꯝꯅꯦ ꯍꯥꯏꯇꯥꯔꯦ꯫ ꯇꯁꯦꯡꯅ ꯍꯥꯏꯕ ꯃꯇꯝꯗ ꯃꯃꯥꯡꯊꯛꯇꯒꯤ ꯍꯧꯔꯀꯥꯟꯗ, ꯃꯃꯥꯡꯒꯤ ꯔꯤꯁꯦꯟ ꯚꯥꯏꯑꯣꯂꯦꯟꯁ ꯉꯔꯥꯡ ꯅꯍꯥꯟꯗꯒꯤ ꯍꯧꯔꯀꯥꯟꯗ ꯊꯣꯛꯈꯤꯕ ꯏꯟꯁꯤꯗꯦꯟꯠꯇꯨꯗ ꯊꯕꯛ ꯂꯦꯞꯄꯒꯤ ꯄꯣꯠꯁꯦ ꯑꯩꯈꯣꯏ ꯀꯩꯝꯇ ꯈꯟꯅꯈꯤꯗꯦꯕ꯫ ꯈꯟꯅꯔꯒꯁꯨ ꯑꯩꯈꯣꯏꯅ ꯇꯁꯦꯡꯅ ꯍꯥꯏꯕ ꯃꯇꯝꯗ ꯖꯦꯅꯤꯝꯁꯁꯨ ꯊꯣꯡ ꯂꯣꯟꯕꯅꯤꯅ, ꯖꯦꯅꯤꯝꯁꯁꯨ ꯍꯧꯖꯤꯛ ꯐ꯭ꯂꯠꯅ ꯃꯔꯝ ꯑꯣꯏꯔꯀꯥꯟꯗ OPD admission ꯌꯥꯗꯕꯅ ꯃꯔꯝ ꯑꯣꯏꯔꯀꯥꯟꯗ ꯑꯩꯈꯣꯏ ꯇꯁꯦꯡꯅ ꯂꯦꯞꯀꯨꯝꯁꯤ ꯇꯧꯔꯒꯁꯨ ꯑꯩꯈꯣꯏ ꯀꯟꯗꯦꯝ ꯇꯧꯁꯤ꯫ ꯑꯩꯈꯣꯏ ꯍꯧꯖꯤꯛ ꯗꯣꯛꯇꯔ ꯅꯨꯄꯤ ꯑꯃꯗꯁꯨ ꯈꯣꯡꯄꯥꯛꯅ ꯀꯥꯎꯕꯒꯤ ꯏꯟꯁꯤꯗꯦꯟꯠꯁꯦ FIR ꯈꯛ ꯄꯥꯜꯂꯒ ꯇꯣꯛꯁꯤꯅ ꯍꯥꯏꯕꯁꯤꯗ ꯑꯃꯨꯛ ꯉꯔꯥꯡ ꯅꯍꯥꯟ ꯑꯃꯨꯛ ꯑꯅꯤꯔꯛ ꯁꯨꯕꯗ ꯑꯩꯈꯣꯏꯒꯤ ꯗꯣꯛꯇꯔꯁꯤꯡꯁꯤꯗ ꯏꯟꯁꯜ ꯊ꯭ꯔꯣ ꯇꯧꯕꯤꯔꯦ, ꯑꯦꯟ then ꯗꯣꯛꯇꯔꯁꯤꯡꯁꯤꯗ ꯑꯩꯈꯣꯏꯒꯤ ꯚꯥꯏꯑꯣꯂꯦꯟꯁ ꯑꯦꯛ ꯇꯧꯕꯤꯔꯦ꯫ ꯁꯣ ꯁꯤ ꯁꯨꯃꯥꯏꯅ ꯁꯨꯝ ꯀꯟꯇꯤꯅ꯭ꯌꯨ ꯇꯧ ꯂꯩꯔꯒꯗꯤ, ꯚꯥꯏꯑꯣꯂꯦꯟꯁꯁꯨ ꯁꯨꯝ ꯍꯦꯟꯒꯠꯂꯛꯑꯒꯗꯤ ꯑꯩꯈꯣꯏ ꯀꯩꯗꯧ ꯍꯥꯏꯕꯅꯣꯕ? ꯅꯠꯇꯦ, ꯂꯥꯛꯏꯕ ꯄꯦꯁꯦꯟꯠꯇꯨꯗꯁꯨ ꯀꯦꯖꯨꯋꯦꯜꯇꯤꯗ ꯑꯦꯗꯃꯤꯠ ꯇꯧꯔꯤꯕ, ꯑꯩꯈꯣꯏꯒꯤ ꯄꯨꯈꯠꯂꯛꯑꯀꯥꯟꯗ ꯗꯣꯛꯇꯔꯅ ꯂꯥꯏꯌꯦꯡꯅꯤ ꯍꯥꯏꯔꯤꯕ ꯄꯦꯁꯦꯟꯠꯇꯨꯁꯨ, ꯍꯥꯏꯔꯤꯕ ꯗꯣꯛꯇꯔꯗꯨꯁꯨ ꯐꯨꯕꯤꯔꯒꯗꯤ ꯑꯗꯨꯗ ꯑꯗꯨꯝ ꯁꯤꯖ ꯇꯥꯕꯅꯦꯕ꯫ ꯇꯁꯦꯡꯅ ꯍꯥꯏꯕ ꯃꯇꯝꯗ ꯑꯇꯣꯞꯄ ꯂꯥꯛꯏꯕ ꯄꯦꯁꯦꯟꯠꯁꯤꯡꯗꯣ, ꯀꯦꯖꯨꯋꯦꯜꯇꯤꯁꯤꯗ ꯂꯥꯛꯏꯕ ꯄꯦꯁꯦꯟꯠꯁꯤꯡꯁꯦ ꯗꯥꯛꯇꯔ ꯑꯃꯅ ꯇꯁꯦꯡꯅ ꯄꯦꯁꯦꯟꯠ ꯑꯃ ꯄꯥꯟꯅꯕ ꯅꯠꯇꯦ, ꯗꯥꯛꯇꯔ ꯑꯃꯅ ꯄꯦꯁꯦꯟꯠ ꯌꯥꯝ ꯊꯤꯅ ꯄꯥꯟꯅꯔꯤꯅꯤ꯫ ꯑꯗꯨꯅ ꯃꯔꯝ ꯑꯣꯏꯔꯀꯥꯟꯗ ꯄꯦꯁꯦꯟꯠ ꯑꯃꯒꯤ ꯄꯦꯟꯗꯕꯗꯣ ꯇꯁꯦꯡꯅ ꯍꯥꯏꯖꯃꯛꯇꯦ꯫ ꯑꯩꯈꯣꯏꯅ ꯍꯥꯏꯖꯅꯤꯡꯉꯤꯗꯤ ꯃꯥꯅ ꯀꯩꯒꯨꯝꯕ if the patient suspect negligence, then they could file a case, they can file a case. ꯑꯗꯨꯅ ꯂꯣꯒꯤ ꯑꯩꯈꯣꯏꯒꯤ ꯆꯠꯀꯗꯕ ꯄ꯭ꯔꯣꯁꯤꯗꯤꯡꯗꯨꯗ ꯆꯠꯄꯤꯌꯨ ꯁꯤꯅꯦ ꯑꯩꯈꯣꯏꯅ ꯍꯥꯏꯖꯔꯤ꯫ ꯇꯁꯦꯡꯅ ꯍꯥꯏꯕ ꯃꯇꯝꯗ ꯚꯥꯏꯑꯣꯂꯦꯟꯁꯁꯨ ꯄꯤꯒꯅꯨ, ꯂꯥꯛꯏꯕ ꯄꯦꯁꯦꯟꯠꯁꯤꯡꯒꯤꯁꯨ ꯈꯟꯕꯤꯔꯀꯥꯟꯗ ꯑꯩꯈꯣꯏꯒꯤ ꯃꯤꯅꯨꯡꯁꯤ ꯄꯣꯛꯄꯤꯌꯨ꯫ Not only the doctor, ꯗꯣꯛꯇꯔꯗꯨꯅ ꯂꯥꯌꯦꯡꯒꯗꯧꯔꯤꯕ ꯄꯦꯁꯦꯟꯠ ꯑꯇꯣꯞꯄꯁꯤꯡꯒꯤꯗꯨꯁꯨ ꯃꯤꯅꯨꯡꯁꯤ ꯄꯣꯛꯄꯤꯌꯨ ꯁꯤꯁꯤꯅꯦ ꯃꯔꯨ ꯑꯣꯏꯅ ꯄ꯭ꯔꯖꯥꯁꯤꯡꯗ ꯑꯩꯈꯣꯏꯅ ꯍꯥꯏꯖꯅꯤꯡꯉꯤꯗꯤ꯫ ꯗꯣꯛꯇꯔ ꯍꯥꯠꯂꯣ, ꯗꯣꯛꯇꯔꯁꯦ ꯀꯩꯒꯨꯝꯕ ꯍꯥꯠꯈꯤꯕ ꯇꯥꯔꯗꯤ ꯀꯃꯥꯏꯅ ꯇꯧꯗꯣꯏꯅꯣ ꯍꯥꯏꯕꯒꯤ ꯋꯥꯅꯤꯗ꯫ ꯑꯩꯈꯣꯏꯒꯤ ꯁꯤꯗ ꯑꯦꯗꯃꯤꯠ ꯇꯧꯒꯗꯕꯗꯤ ꯀꯦꯖꯨꯋꯦꯜꯇꯤꯗ ꯂꯥꯛꯏꯕ ꯄꯦꯁꯦꯟꯠꯁꯤꯡꯁꯦ ꯅꯣꯏꯒꯤ ꯑꯗꯨꯒꯨꯝꯕ ꯑꯩꯈꯣꯏꯒꯤ ꯀꯩ ꯍꯥꯏꯇꯥꯔꯦ, ꯏꯟꯐ꯭ꯂꯦꯃꯦꯇꯔꯤ ꯋꯥꯔꯗꯁꯤꯡꯗꯨꯅ ꯇꯁꯦꯡꯅ ꯗꯣꯛꯇꯔꯁꯤꯡꯁꯦ ꯀꯤꯔꯦ꯫ ꯃꯅꯤꯄꯨꯔꯁꯤꯗ ꯂꯩꯔꯤꯕ ꯑꯩꯈꯣꯏꯒꯤ RIMS, Regional Institute of Medical Science, not only Manipur ꯈꯛ, ꯃꯅꯤꯄꯨꯔꯒꯤ ꯈꯛ ꯀꯩꯅꯣ ꯂꯩꯕ ꯅꯠꯇꯦ꯫ It's ꯂꯥꯏꯛ ꯑꯣꯜ ꯏꯟꯗꯤꯌꯥꯗꯒꯤ ꯂꯥꯛꯏꯕ ꯃꯤꯁꯤꯡꯁꯤꯗꯒꯤꯁꯦ, and they are quite scared ꯍꯥꯏꯇꯥꯔꯦ, ꯇꯁꯦꯡꯅ ꯍꯥꯏꯕꯗ꯫ ꯀꯩꯅꯣꯝꯇ ꯍꯪꯖꯒꯦ꯫ ꯑꯣꯜꯃꯣꯁ ꯊꯥ ꯑꯃꯁꯤꯗꯀꯣ, ꯊꯥ ꯑꯃꯁꯤꯗ ꯃꯤ ꯇꯔꯨꯛ ꯇꯔꯦꯠꯇꯤ ꯁꯤꯖꯜꯂꯛꯑꯦꯀꯣ, ꯂꯩꯈꯤꯗ꯭ꯔꯦ꯫ ꯑꯗꯣ ꯄꯦꯁꯦꯟ ꯁꯥꯏꯠ ꯑꯗꯩꯗꯤ ꯁꯣꯁꯥꯏꯇꯤꯔꯣꯝꯗꯒꯤ ꯁꯥꯏꯠꯇꯒꯤ ꯀ꯭ꯂꯦꯝ ꯇꯧꯔꯛꯏꯁꯦ ꯀꯩꯅꯣꯁꯦ, ꯃꯦꯗꯤꯀꯦꯜ ꯅꯦꯒ꯭ꯂꯤꯖꯦꯟꯁꯅꯦꯅ ꯑꯗꯨꯝ ꯂꯣꯏꯅꯃꯛ ꯍꯥꯏꯔꯦꯀꯣ꯫ ꯑꯗꯣ ꯅꯪ ꯑꯦꯁ ꯑꯦ ꯗꯣꯛꯇꯔ, ꯔꯤꯝꯁꯀꯤꯀꯣ ꯗꯣꯛꯇꯔ ꯑꯃ ꯑꯣꯏꯅ ꯀꯔꯤ ꯐꯤꯜ ꯇꯧꯒꯦ ꯃꯁꯤꯗ? ꯅꯪ ꯀꯌꯥꯝ ꯑꯦꯛꯁꯦꯞꯇꯦꯟꯁ ꯂꯩꯒꯦ ꯁꯤꯁꯦ? ꯌꯥꯝꯅ ꯂꯥꯏꯕꯛ ꯊꯤꯕꯅꯤ, ꯇꯁꯦꯡꯅ ꯍꯥꯏꯕ ꯃꯇꯝꯗ ꯄꯦꯁꯦꯟ ꯂꯩꯈꯤꯗꯕ, ꯊꯪꯅ ꯊꯪꯅ ꯂꯩꯈꯤꯗꯕ, ꯂꯥꯏꯛ, ꯌꯥꯝꯅ ꯂꯥꯏꯕꯛ ꯊꯤꯕꯅꯤ꯫ ꯃꯔꯨꯑꯣꯏꯅ ꯔꯤꯁꯦꯟ ꯏꯚꯦꯟ ꯑꯩꯈꯣꯏ ꯃꯃꯥ ꯑꯃ ꯂꯩꯈꯤꯗꯕ ꯊꯃꯣꯏ ꯁꯣꯛꯅ ꯇꯁꯦꯡꯅ ꯅꯨꯡꯉꯥꯏꯖꯗꯦ꯫ ꯑꯗꯨꯕꯨ ꯁꯤ ꯍꯣꯁꯄꯤꯇꯥꯜ ꯑꯃ ꯇꯁꯦꯡꯅ ꯍꯥꯏꯕ ꯃꯇꯝꯗ, ꯍꯣꯁꯄꯤꯇꯥꯜꯁꯦ ꯀꯩꯗꯧꯕꯒꯤꯅꯣ ꯍꯥꯏꯕ ꯃꯇꯝꯗ, ꯅꯥꯔꯕ ꯃꯤꯗꯨ ꯄꯨꯔꯛꯄꯅꯦꯕ꯫ ꯅꯥꯔꯕ ꯃꯤꯁꯦ ꯃꯥꯒꯤ ꯀꯝꯄ꯭ꯂꯤꯀꯦꯁꯟ ꯃꯔꯝ ꯑꯣꯏꯔꯀꯥꯟꯗ ꯁꯤꯕ ꯌꯥꯏ, ꯂꯩꯈꯤꯗꯕ ꯌꯥꯏ꯫ ꯍꯧꯖꯤꯛ ꯍꯧꯖꯤꯛ ꯃꯅꯤꯄꯨꯔꯒꯤ ꯚꯥꯏꯑꯣꯂꯦꯟꯁꯅ ꯃꯔꯝ ꯑꯣꯏꯔꯀꯥꯟꯗ ꯃꯤꯁꯤꯡꯁꯦ they are not quite economically prosperous ꯍꯥꯏꯇꯥꯔꯦ꯫ ꯑꯗꯨꯅ ꯃꯔꯝ ꯑꯣꯏꯔꯀꯥꯟꯗ ꯃꯣꯏꯅ ꯂꯥꯛꯄ ꯃꯇꯝꯁꯤꯗ ꯌꯥꯝꯅ ꯊꯦꯡꯉꯕ ꯃꯇꯝꯗ ꯂꯥꯛꯑꯦ꯫ ꯇꯁꯦꯡꯅ ꯍꯥꯏꯕ ꯃꯇꯝꯗ ꯌꯥꯝ ꯊꯦꯡꯕ ꯃꯇꯝꯗ, ꯀꯝꯄ꯭ꯂꯤꯀꯦꯁꯟ ꯌꯣꯝꯕ ꯃꯇꯝꯗ ꯂꯥꯛꯑꯦ꯫ ꯑꯗꯨꯅ ꯃꯔꯝ ꯑꯣꯏꯔꯀꯥꯟꯗ ꯁꯤ ꯌꯧꯔꯛꯄ ꯃꯇꯝꯗ ꯁꯤꯕꯒꯤ ꯀꯦꯁ ꯍꯦꯟꯒꯠꯂꯤꯁꯤ, it's also a reflection of the society ꯍꯥꯏꯇꯥꯔꯦ꯫ ꯇꯁꯦꯡꯅ ꯍꯦꯜꯊ ꯑꯦꯋꯦꯔꯅꯦꯁꯁꯨ ꯂꯩꯕꯒꯤ ꯑꯗꯨꯒꯨꯝꯕꯒꯤ ꯐꯤꯕꯝ ꯂꯥꯛꯇꯕꯩꯅꯤ ꯍꯥꯏꯇꯥꯔꯦ꯫ ꯑꯦꯟ ꯃꯦꯗꯤꯀꯦꯜ ꯅꯦꯒ꯭ꯂꯤꯖꯦꯟꯁ ꯆꯤꯡꯅꯔꯒꯗꯤ ꯀꯔꯤꯒꯤꯅꯣ ꯗꯣꯛꯇꯔꯗ ꯈꯨꯄꯥꯛꯅ ꯊꯥꯔꯤꯗꯣ? ꯀꯩꯒꯤꯅꯣ ꯗꯣꯛꯇꯔꯗ ꯀꯤꯟꯅ ꯊꯤꯜꯂꯀꯥꯟꯗ ꯀꯩꯒꯤꯅꯣ ꯑꯃꯨꯛ ꯍꯦꯟꯅ ꯑꯇꯣꯞꯄ ꯄꯦꯁꯦꯟ ꯂꯥꯌꯦꯡꯒꯗꯕꯗꯣ ꯑꯃꯨꯛ ꯍꯦꯟꯅ ꯗꯤꯁꯇꯔꯕ ꯇꯧꯔꯤꯗꯣ ꯀꯩꯗꯧꯕꯒꯤꯅꯣ? ꯑꯗꯨꯅꯦꯕ ꯑꯩꯈꯣꯏꯅ ꯍꯪꯖꯅꯤꯡꯉꯤꯗꯤ꯫ If you suspect medical negligence, then you can file a complaint, you can file a case ꯍꯥꯏꯇꯥꯔꯦ꯫ ꯑꯦꯟ ꯑꯗꯨꯒꯤ ꯇꯣꯉꯥꯟꯕ ꯑꯩꯈꯣꯏ ꯀꯦꯁ ꯂꯩꯔꯤꯅꯦꯕ꯫ ꯇꯁꯦꯡꯅ ꯍꯥꯏꯕ ꯃꯇꯝꯗ, we doctor, we are not authorized to murder, to kill people, to kill patient. ꯗꯣꯛꯇꯔꯅ ꯃꯤ ꯍꯥꯠꯂꯦ ꯈꯣꯠꯂꯦꯅ ꯇꯧꯕꯁꯤꯗ ꯇꯁꯦꯡꯅ ꯍꯥꯏꯕ ꯃꯇꯝꯗ, if you, like, ꯅꯪꯅ ꯆꯤꯡꯅꯔꯒꯗꯤ, ꯃꯤ ꯍꯥꯠꯂꯦ ꯈꯣꯠꯂꯦꯅ ꯆꯤꯡꯅꯔꯒꯗꯤ, then you can file a case, medical negligence. ꯏꯟꯇꯦꯟꯁꯅꯦꯜꯂꯤ ꯍꯥꯠꯂꯒꯁꯨ, ꯇꯁꯦꯡꯅ ꯑꯟꯏꯟꯇꯦꯟꯁꯅꯦꯜꯂꯤ ꯃꯥꯅ ꯃꯥꯒꯤ ꯗꯣꯛꯇꯔ ꯑꯃꯅ ꯇꯧꯒꯗꯕ ꯃꯊꯧꯗꯣ ꯇꯧꯔꯛꯇ꯭ꯔꯒꯁꯨ, ꯅꯪ ꯑꯗꯨ ꯀꯦꯁꯇꯣ ꯐꯥꯏꯜ ꯇꯧ ꯌꯥꯏꯑꯕ꯫ ꯑꯗꯨꯒꯤ ꯃꯍꯨꯠꯇ ꯊꯥꯏꯅꯗꯒꯤ ꯊꯣꯛꯈ꯭ꯔꯕ ꯑꯩꯈꯣꯏ ꯀꯩ ꯍꯥꯏꯇꯥꯔꯦ, ꯂꯩꯔꯤꯕ ꯄ꯭ꯔꯖꯥ ꯃꯌꯥꯝꯁꯤꯡꯁꯨ ꯑꯩꯅ ꯍꯥꯏꯖꯅꯤꯡꯕꯗꯤ, ꯃꯃꯥꯡ ꯃꯃꯥꯡꯉꯩꯗ ꯊꯣꯛꯈ꯭ꯔꯕ ꯑꯩꯈꯣꯏꯒꯤ ꯀꯦꯁ ꯃꯌꯥꯝ ꯂꯩꯈꯤꯗꯕ, ꯑꯗꯒꯤ ꯑꯁꯣꯛ ꯑꯄꯟ ꯃꯌꯥꯝ ꯊꯣꯛꯈꯤꯕ ꯄꯣꯠꯇꯨꯗ ꯃꯦꯗꯤꯀꯦꯜ, ꯇꯁꯦꯡꯅ ꯍꯥꯏꯕ ꯃꯇꯝꯗ ꯖꯨꯔꯤꯁꯄ꯭ꯔꯨꯗꯦꯟꯁ ꯂꯩꯇꯕꯅ ꯃꯔꯝ ꯑꯣꯏꯔꯒ, ꯍꯥꯏꯕ ꯑꯥꯔꯊꯗꯤ ꯂꯣꯒꯤ ꯑꯣꯏꯕ ꯑꯥꯏꯗꯤꯌꯥ ꯂꯩꯇꯕꯅ ꯃꯔꯝ ꯑꯣꯏꯔꯀꯥꯟꯗ ꯀꯦꯁꯇꯤ ꯊꯥꯡꯒꯠꯍꯧꯗ꯭ꯔꯒ ꯍꯧꯖꯤꯛ ꯍꯧꯖꯤꯛ ꯊꯣꯛꯏꯕ ꯏꯟꯁꯤꯗꯦꯟꯁꯤꯗ ꯗꯣꯛꯇꯔ ꯐꯨꯕ, ꯚꯥꯏꯑꯣꯂꯦꯟꯁꯇ ꯑꯣꯏꯅ ꯇꯥꯔꯛꯄꯁꯦ, ꯃꯁꯤꯃꯗꯤ ꯌꯥꯝ ꯅꯨꯡꯉꯥꯏꯇꯦ꯫ ꯂꯩꯈꯤꯗ꯭ꯔꯕ ꯃꯤꯗꯨꯁꯨ, ꯂꯩꯈꯤꯗ꯭ꯔꯤꯕ ꯃꯤꯗꯨꯒꯤ ꯏꯃꯨꯡ ꯃꯅꯨꯡꯒꯤ ꯑꯋꯥꯕꯗꯨꯁꯨ ꯇꯁꯦꯡꯅ ꯁꯔꯨꯛ ꯌꯥꯖꯩ꯫ ꯕꯠ ꯑꯩꯈꯣꯏꯅ ꯍꯥꯏꯖꯅꯤꯡꯕꯗꯤ ꯄ꯭ꯔꯖꯥꯁꯤꯡꯗ ꯗꯣꯛꯇꯔꯒꯤ ꯑꯒꯦꯟꯁꯇ ꯚꯥꯏꯑꯣꯂꯦꯟꯁ ꯇꯧꯔꯒꯗꯤ ꯂꯥꯛꯏꯕ ꯑꯇꯣꯞꯄ ꯄꯦꯁꯦꯟꯠꯀꯤꯁꯨ ꯃꯣꯏꯅ ꯍꯦꯟꯅ ꯁꯣꯛꯂꯛꯇꯣꯏꯅꯤ꯫ ꯇꯁꯦꯡꯅ ꯍꯥꯏꯕ ꯃꯇꯝꯗ ꯍꯧꯖꯤꯛ ꯇꯧꯔꯤꯕ ꯀꯦꯁꯁꯤꯡꯁꯦ ꯊꯃꯣꯏ ꯁꯣꯛꯅ ꯅꯨꯡꯉꯥꯏꯖꯗꯦ꯫ ꯄꯦꯁꯦꯟꯠ ꯂꯥꯌꯦꯡꯖꯗꯕꯁꯦ ꯇꯁꯦꯡꯅ ꯍꯥꯏꯕ ꯃꯇꯝꯗ ꯊꯃꯣꯏ ꯁꯣꯛꯅ ꯅꯨꯡꯉꯥꯏꯖꯗꯦ꯫ ꯑꯗꯨ ꯑꯗꯨꯒ ꯑꯩꯅ ꯍꯥꯏꯖꯅꯤꯡꯕ ꯑꯃꯅ ꯑꯩꯈꯣꯏꯒꯤ ꯃꯤ ꯂꯩꯇꯕ ꯌꯥꯎꯕ ꯃꯇꯝꯗ, ꯄꯦꯁꯦꯟꯠ ꯂꯩꯇꯕ ꯐꯣꯡꯗꯣꯛꯆꯔꯤ꯫ ꯃꯥꯒꯤ ꯈꯨꯗꯣꯡꯊꯤꯕ ꯊꯣꯛꯈꯤꯕ ꯑꯋꯥꯕꯁꯤꯡ ꯑꯗꯨꯒꯤ ꯑꯩꯈꯣꯏꯒꯤ ꯀꯟꯗꯤꯁꯟ ꯅꯨꯡꯉꯥꯏꯇꯕ ꯑꯗꯨꯒꯤ ꯑꯦꯁꯣꯁꯤꯌꯦꯁꯟ ꯁꯥꯏꯠꯇꯒꯤ ꯑꯩꯈꯣꯏꯁꯨ ꯐꯣꯡꯗꯣꯛꯆꯔꯤ꯫ ꯍꯣꯁꯄꯤꯇꯥꯜꯗ ꯑꯩꯈꯣꯏ ꯍꯧꯖꯤꯛꯐꯥꯎ ꯊꯦꯡꯅꯖꯔꯛꯄꯗ ꯍꯣꯠꯅꯖꯕꯁꯤꯡꯁꯤꯗ ꯃꯥꯏ ꯄꯥꯛꯄ ꯑꯃꯁꯨ ꯌꯥꯎꯔꯤ꯫ ꯑꯗꯒꯤ ꯈꯨꯗꯣꯡꯊꯤꯕ, ꯅꯨꯡꯉꯥꯏꯇꯕ ꯁꯨꯃꯥꯏꯅ ꯊꯣꯛꯄꯁꯨ ꯑꯗꯨꯝ ꯅꯪꯒꯤ ꯂꯣꯒꯣꯗꯨꯅ ꯎꯗꯕꯩꯅꯤꯅꯦ ꯑꯩ ꯆꯪꯉꯛꯏꯁꯦ꯫ ꯑꯗꯨꯝ ꯈꯨꯗꯣꯡꯊꯤꯕꯁꯨ ꯑꯗꯨꯝ ꯃꯦꯗꯤꯀꯦꯜ ꯁꯥꯏꯟꯁꯀꯤ ꯈꯨꯗꯣꯡꯆꯥꯗꯕ ꯁꯤꯁꯨ ꯑꯗꯨꯝ ꯊꯦꯡꯅꯩ꯫ ꯇꯧꯔꯤꯕ ꯄꯣꯠ ꯈꯨꯗꯤꯡꯃꯛꯁꯤꯗ ꯑꯩꯈꯣꯏꯅ ꯂꯥꯛꯆꯅꯤꯡꯕꯗꯤ ꯉꯁꯥꯏꯒꯤ ꯄꯦꯁꯦꯟꯒꯤ ꯄꯦꯟꯗꯕ, ꯏꯃꯨꯡꯒꯤ ꯅꯨꯡꯉꯥꯏꯇꯕ, ꯁꯤꯝꯄꯥꯊꯤꯁꯤꯡꯒꯤ ꯅꯨꯡꯉꯥꯏꯇꯕ ꯂꯩꯕ ꯌꯥꯎꯔꯛꯄ ꯃꯇꯝꯗ ꯑꯩꯒꯤꯁꯨ ꯒ꯭ꯔꯤꯚꯥꯟꯁ ꯁꯦꯜ ꯑꯃ ꯑꯩꯈꯣꯏ ꯂꯩꯖꯩ ꯔꯤꯝꯁꯀꯤ꯫ ꯄꯦꯟꯗꯕ ꯅꯨꯡꯉꯥꯏꯇꯕꯁꯤꯡꯗꯣ ꯑꯗꯨ ꯔꯦꯖꯤꯁꯇꯔ ꯇꯧꯕꯤꯔꯒ ꯑꯗꯨꯒꯤ ꯏꯟꯀ꯭ꯋꯥꯏꯔꯤ ꯑꯗꯩ ꯐꯔꯗꯔ ꯃꯥꯒꯤ ꯑꯩꯈꯣꯏꯁꯨ ꯑꯗꯨꯝ ꯍꯥꯏꯕ ꯇꯥꯔꯦ꯫ ꯑꯗꯨ ꯆꯠꯊꯔꯒ ꯄ꯭ꯔꯣꯕ꯭ꯂꯦꯝꯁꯤꯡꯗꯣ ꯈꯪꯗꯣꯛꯑꯒ ꯑꯗꯨꯒ ꯑꯁꯣꯏ ꯑꯉꯥꯝ ꯌꯥꯎꯕꯗꯨꯒꯤ ꯃꯇꯨꯡ ꯏꯟꯅ ꯐꯪꯐꯝ ꯊꯣꯛꯄ ꯗꯥꯏꯇ ꯄꯤꯕ ꯑꯃꯁꯨꯡ ꯑꯗꯨꯃꯥꯏꯅ ꯁꯨꯝ ꯆꯠꯊꯔꯒ ꯂꯥꯛꯄꯅꯤ꯫ ꯑꯗꯨꯅ ꯍꯥꯏꯖꯅꯤꯡꯕꯗꯤ ꯑꯩꯈꯣꯏꯒꯤ ꯃꯥꯒꯤ ꯗ꯭ꯌꯨ ꯄ꯭ꯔꯣꯁꯦꯁ ꯑꯣꯐ ꯒ꯭ꯔꯤꯚꯥꯟꯁ, ꯅꯨꯡꯉꯥꯏꯇꯕ ꯄꯦꯟꯗꯕꯗꯨ ꯑꯣꯐꯤꯁꯤꯌꯦꯜꯂꯤ ꯔꯦꯖꯤꯁꯇꯥꯔ ꯇꯧꯔꯒ ꯑꯗꯨꯒ ꯈꯟꯅꯔꯒ ꯇꯥꯟꯅꯔꯒ ꯄꯤꯁꯐꯨꯜ ꯃꯦꯅꯔꯗ ꯑꯆꯨꯝꯕꯗꯨ ꯄꯨꯊꯣꯛꯑꯒ ꯑꯔꯥꯟꯕꯗꯨꯗꯤ ꯃꯥꯒꯤ ꯑꯔꯥꯟꯕꯗꯨꯒꯤ ꯃꯥꯒꯤ ꯃꯐꯝ ꯂꯩꯕ ꯇꯥꯔꯦ꯫ ꯑꯗꯨꯃꯥꯏꯅ ꯇꯧꯗꯅ ꯑꯩꯈꯣꯏ ꯊꯕꯛꯁꯤ ꯄꯥꯡꯊꯣꯛꯑꯒ ꯁꯨꯝ ꯂꯥꯛꯄꯅꯤ꯫ ꯑꯗꯨ ꯅꯍꯥꯟꯒꯤ ꯄꯥꯔꯇꯤꯀꯨꯂꯔ ꯗꯦꯁꯤꯗꯗꯤ ꯑꯩꯈꯣꯏꯒꯤ ꯐꯤꯖꯤꯀꯦꯜ ꯑꯦꯁꯣꯜꯠ ꯑꯃ ꯌꯥꯎꯕꯁꯦ ꯑꯩꯈꯣꯏꯒꯤ ꯃꯤꯑꯣꯏꯕꯕꯨ ꯑꯩꯈꯣꯏ ꯑꯇꯣꯞꯄ ꯇꯔꯝ ꯑꯃꯗ ꯍꯥꯏꯔꯒꯗꯤ ꯑꯩꯈꯣꯏꯅ ꯑꯦꯇꯦꯝ ꯇꯨ ꯃꯔꯗꯔꯕꯨ ꯍꯥꯏꯕ ꯌꯥꯏ꯫ ꯌꯥꯝꯅ ꯁꯥꯊꯤꯕ ꯐꯤꯖꯤꯀꯦꯜ ꯏꯁꯨ ꯑꯃ ꯍꯦꯜꯊ ꯀꯦꯌꯔ ꯄ꯭ꯔꯣꯚꯥꯏꯗꯔꯗ ꯃꯥꯒꯤ ꯗ꯭ꯌꯨꯇꯤ ꯇꯧꯔꯤꯉꯩ ꯃꯇꯝꯗ ꯃꯌꯥꯝꯅ ꯇꯧꯕꯤꯕꯁꯤ, ꯚꯥꯏꯑꯣꯂꯦꯟꯁꯁꯤ ꯑꯩꯈꯣꯏ ꯑꯁꯤ ꯅꯠꯇꯕ ꯑꯃꯗꯨꯗ ꯇꯧꯕꯤꯕꯅ ꯐꯒꯅꯤ, ꯑꯗꯨꯒ ꯚꯥꯏꯑꯣꯂꯦꯟꯁꯁꯤ ꯇꯧꯕꯤꯒꯅꯨ ꯍꯥꯏꯕꯁꯤꯒꯤ ꯋꯥꯈꯜꯂꯣꯟ ꯑꯩꯈꯣꯏꯅ ꯉꯁꯤꯒꯤ ꯄ꯭ꯔꯣꯒ꯭ꯔꯥꯝꯁꯤ ꯑꯩꯈꯣꯏ ꯇꯧꯖꯕꯅꯤ꯫ ꯚꯥꯏꯑꯣꯂꯦꯟꯁ ꯅꯠꯇꯕ ꯃꯤꯟꯁ ꯑꯇꯩ ꯇꯧꯕꯤꯕ ꯃꯇꯝꯗ ꯑꯩꯈꯣꯏꯒꯤ ꯁꯣꯁꯤꯌꯦꯜꯒꯤ ꯁꯥꯏꯠꯇꯒꯤꯁꯨ ꯃꯇꯝ ꯄꯨꯝꯅꯃꯛꯇ ꯑꯆꯨꯝꯕ ꯄꯂꯥꯗ ꯐꯪꯍꯟꯕꯤꯕ ꯍꯥꯏꯕꯁꯤ ꯑꯩꯈꯣꯏꯒꯤ ꯏꯔꯝꯗꯝꯒꯤ ꯃꯤ ꯉꯥꯛꯇꯅꯤ꯫ ꯑꯩꯈꯣꯏ ꯏꯆꯥꯁꯤꯡꯒꯤ ꯂꯥꯏꯔꯤꯛꯇ ꯍꯧꯖꯤꯛ ꯁꯤꯡꯅꯔꯛꯄ ꯋꯥꯠꯄ ꯃꯇꯝꯗ ꯑꯩꯈꯣꯏꯅ ꯄꯨꯝꯅꯃꯛꯇ ꯃꯇꯝ ꯃꯇꯝꯒꯤ ꯑꯗꯨꯒ ꯚꯥꯏꯑꯣꯂꯦꯟꯁ ꯍꯥꯏꯕꯁꯤꯃꯗꯤ ꯄꯥꯔꯇꯤꯀꯨꯂꯔꯂꯤ ꯃꯔꯨꯑꯣꯏꯅ ꯑꯩꯈꯣꯏ ꯍꯦꯜꯊ ꯀꯦꯌꯔ ꯄ꯭ꯔꯣꯚꯥꯏꯗ ꯇꯧꯕ, ꯑꯅꯥꯕ ꯂꯥꯌꯦꯡꯉꯤꯕ, ꯇꯦꯛ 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 ꯅꯤꯛꯄ ꯑꯅꯥꯕ ꯈꯔꯁꯨ ꯑꯗꯨꯝ ꯂꯩꯔꯤ꯫ ꯈꯤꯇꯪ ꯂꯥꯡꯕꯗ ꯑꯇꯣꯞꯄ ꯄꯨꯈꯠꯄꯁꯨ ꯂꯩ꯫ ꯑꯦꯠ the ꯁꯦꯝ ꯇꯥꯏꯝ, ꯉꯁꯥꯏꯒꯤ ꯑꯗꯨꯅ ꯃꯅꯥꯛ ꯅꯛꯄꯗ ꯂꯩꯔꯝꯕ, ꯊꯕꯛ ꯇꯧꯔꯝꯕ ꯍꯦꯜꯊ ꯀꯦꯌꯔ ꯄ꯭ꯔꯣꯚꯥꯏꯗꯔꯁꯤꯡꯗꯨꯗꯁꯨ ꯑꯣꯟꯁꯤꯟꯕꯤꯔꯒ, ꯐꯤꯖꯤꯀꯦꯜ ꯑꯦꯁꯣꯜꯠ ꯇꯧꯔꯒ ꯍꯣꯜ ꯏꯟꯚꯥꯏꯔꯟꯃꯦꯟꯗꯨꯗ ꯑꯀꯤꯕꯒꯤ ꯃꯁꯛ ꯑꯃ ꯀ꯭ꯔꯤꯌꯦꯠ ꯇꯧꯕ, ꯂꯥꯌꯦꯡꯉꯤꯕ ꯄꯦꯁꯦꯟꯁꯤꯡ, ꯑꯗꯒꯤ ꯂꯥꯌꯦꯡꯕ ꯄꯤꯕꯤꯔꯤꯕ ꯍꯦꯜꯊ ꯀꯦꯌꯔ ꯄ꯭ꯔꯣꯚꯥꯏꯗꯔꯁꯤꯡꯗꯨꯁꯨ ꯂꯣꯏꯅ ꯃꯗꯨꯅ ꯊꯕꯛ ꯄꯥꯡꯊꯣꯛꯄꯗ ꯑꯄꯟꯕ ꯑꯃ ꯑꯣꯏꯍꯟꯕꯗꯨꯁꯨ ꯃꯥꯒꯤ ꯉꯁꯥꯏꯒꯤ ꯔꯨꯜꯒꯤ ꯃꯇꯨꯡ ꯏꯟꯅꯗꯤ ꯏꯝꯄ꯭ꯂꯣꯌꯤ ꯑꯃꯒꯤ ꯃꯥꯒꯤ ꯑꯣꯐꯤꯁꯤꯌꯦꯜ ꯑꯃꯒꯤ ꯊꯕꯛ ꯄꯥꯡꯊꯣꯛꯄꯗ ꯃꯗꯨꯒꯤ ꯆꯦꯛꯁꯤꯟꯕ ꯄꯤ ꯍꯥꯏꯕꯁꯤ ꯍꯥꯏꯅꯤꯡꯕꯁꯨ ꯂꯩ꯫ ꯑꯗꯨꯒ ꯚꯥꯏꯑꯣꯂꯦꯟꯁ ꯅꯠꯇꯕ ꯃꯦꯖꯔꯗ ꯊꯕꯛꯁꯤ ꯈꯟꯅꯔꯒ ꯄꯤꯁꯐꯨꯜꯂꯤ ꯑꯁꯨꯝ ꯑꯋꯥ ꯑꯅꯥꯗꯨ ꯁꯤꯌꯔ ꯇꯧꯃꯤꯟꯅꯔꯒ ꯁꯣꯂꯨꯁꯟ ꯄꯤꯁꯐꯨꯜꯂꯤ ꯄꯨꯔꯛꯄ ꯍꯥꯏꯕꯁꯤꯅ ꯃꯁꯤ ꯃꯈꯣꯏꯒꯤ ꯃꯔꯨꯑꯣꯏꯕ ꯃꯈꯣꯏꯒꯤ ꯍꯝꯕꯜ ꯁꯖꯦꯁꯟ ꯑꯩꯈꯣꯏꯒꯤ ꯁꯥꯏꯠꯇꯒꯤ ꯑꯃꯨꯛꯇꯪ ꯊꯝꯖꯒꯦ꯫ ꯁꯤꯒꯤ ꯊꯧꯗꯣꯛꯁꯤ ꯍꯟꯗꯛꯀꯤꯁꯤ ꯇꯧꯈ꯭ꯔꯒ ꯂꯣꯏꯁꯤꯟꯕꯤꯕ, ꯑꯇꯣꯞꯄ ꯑꯃꯃꯨꯛ ꯊꯣꯛꯑꯒ ꯇꯧꯕ ꯍꯥꯏꯕꯗꯨ ꯑꯩꯈꯣꯏ ꯄꯨꯝꯅꯃꯛꯀꯤ ꯂꯥꯏꯕꯛ ꯊꯤꯕ ꯑꯣꯏꯅ ꯁꯤꯗꯒꯤ ꯑꯩꯈꯣꯏꯅ ꯄꯔꯥ ꯂꯣꯏꯅ ꯑꯆꯧꯕ ꯄꯔꯥ ꯂꯧꯃꯤꯟꯅꯔꯒ ꯉꯁꯥꯏꯒꯤ ꯚꯥꯏꯑꯣꯂꯦꯟꯁ ꯍꯥꯏꯕ ꯑꯃ ꯂꯩꯈ꯭ꯔꯦ꯫ ꯑꯗꯨꯒꯤꯁꯨ ꯃꯊꯛꯇ ꯍꯣꯁꯄꯤꯇꯥꯜꯒꯤ ꯅꯦꯠꯋꯥꯔꯛ ꯑꯣꯏꯖꯔꯤꯕ, ꯑꯦꯗꯃꯤꯅꯤꯁꯇ꯭ꯔꯦꯁꯟꯒꯤ ꯅꯦꯠꯋꯥꯔꯛ ꯑꯣꯏꯖꯔꯤꯕ, ꯑꯩꯈꯣꯏꯒꯤ ꯃꯐꯝꯁꯤꯁꯨ, ꯐꯤꯖꯤꯀꯦꯜ ꯁ꯭ꯇ꯭ꯔꯛꯆꯔꯁꯤꯁꯨ ꯊꯨꯒꯥꯏꯕꯤꯔꯦ꯫ ꯑꯩꯈꯣꯏꯒꯤ ꯅꯦꯠꯋꯥꯔꯛ ꯑꯦꯗꯃꯤꯅꯤꯁꯇ꯭ꯔꯦꯁꯟꯒꯤ ꯍꯣꯁꯄꯤꯇꯥꯜꯒꯤ ꯅꯔꯚ ꯁꯦꯟꯇꯔ ꯑꯣꯏꯔꯤꯕ ꯃꯦꯗꯤꯀꯦꯜ ꯁꯨꯄꯔꯤꯟꯇꯦꯟꯗꯦꯟꯠ ꯑꯣꯐꯤꯁꯁꯤꯁꯨ ꯊꯨꯒꯥꯏꯕꯤꯔꯦ꯫ ꯑꯣꯐꯤꯁ ꯊꯨꯒꯥꯏꯕꯤꯈꯤꯕ ꯍꯥꯏꯕ ꯃꯇꯝꯁꯤꯗ ꯁꯨꯞꯅꯒꯤ ꯑꯩꯒꯨꯝꯕ ꯑꯃꯒꯤ ꯑꯣꯐꯤꯁ ꯊꯨꯒꯥꯏꯈꯤꯕꯅ ꯑꯃ ꯑꯣꯏꯖꯔꯒꯁꯨ, the ethos, the spirit, the overall ꯉꯁꯥꯏꯒꯤ ꯂꯩꯔꯤꯕ ꯍꯣꯁꯄꯤꯇꯥꯜꯗꯨꯒꯤ ꯁꯦꯟꯇꯤꯇꯤ ꯄꯨꯝꯅꯃꯛꯇꯨꯒꯤ ꯂꯥꯏꯁꯪꯅꯦꯅ ꯁꯦꯡꯇꯝ ꯁꯦꯡꯇꯣꯔꯝ ꯈ꯭ꯋꯥꯏꯗꯒꯤ ꯁꯦꯡꯕ ꯃꯐꯝꯅꯤ ꯑꯅ ꯑꯩꯈꯣꯏꯅ ꯈꯟꯖꯔꯤꯕ ꯑꯦꯗꯃꯤꯅꯤꯁꯇ꯭ꯔꯦꯁꯟ, ꯍꯣꯁꯄꯤꯇꯥꯜ ꯑꯦꯗꯃꯤꯅꯤꯁꯇ꯭ꯔꯦꯁꯟ ꯄꯨꯝꯅꯃꯛꯁꯦ ꯑꯋꯥ ꯑꯅꯥꯁꯤꯗ ꯅꯨꯡꯗꯥꯡ ꯇꯨꯝꯗꯒꯤ ꯑꯣꯄꯟ ꯇꯧꯗꯨꯅ ꯐꯝꯖꯔꯤꯕ ꯃꯐꯝ ꯊꯨꯒꯥꯏꯕꯤꯔꯝꯕ, ꯐꯤꯖꯤꯀꯦꯜꯂꯤ ꯃꯗꯨꯕꯨ ꯀꯩꯅꯣ ꯇꯧꯕꯤꯔꯝꯕ ꯍꯥꯏꯕꯁꯤ ꯄꯨꯝꯅꯃꯛꯀꯤ, ꯄ꯭ꯔꯖꯥ ꯄꯨꯝꯅꯃꯛꯀꯤ ꯂꯥꯏꯕꯛ ꯊꯤꯕꯅꯤ꯫ ꯃꯗꯨꯁꯨ ꯇꯧꯕꯤꯗꯕ ꯍꯥꯏꯕ ꯊꯣꯛꯈꯤꯕꯕꯨꯗꯤ ꯊꯣꯛꯈ꯭ꯔꯦ꯫ ꯑꯗꯨ ꯃꯇꯨꯡ ꯇꯥꯕꯗ ꯃꯗꯨ ꯑꯃꯨꯛ ꯍꯟꯅ ꯇꯧꯕ ꯍꯥꯏꯕꯁꯤꯅ ꯑꯩꯈꯣꯏ ꯄꯨꯝꯅꯃꯛꯀꯤ ꯃꯅꯤꯡꯉꯝꯍꯟꯕ ꯂꯥꯏꯕꯛ ꯊꯤꯕ ꯑꯗꯨ ꯑꯣꯏꯒꯅꯤ꯫ ꯑꯗꯨꯅ ꯃꯁꯤꯁꯨ ꯇꯧꯕꯤꯒꯅꯨ, ꯚꯥꯏꯑꯣꯂꯦꯟꯁ ꯇꯧꯕꯤꯒꯅꯨ꯫ ꯃꯅꯨꯡꯗ ꯂꯩꯔꯤꯕ ꯍꯦꯜꯊ ꯀꯦꯌꯔ ꯄ꯭ꯔꯣꯚꯥꯏꯗꯔ ꯈꯨꯗꯤꯡꯃꯛꯇ ꯁꯄꯣꯔꯠ ꯄꯤꯅꯕꯤꯌꯨ, ꯁꯖꯦꯁꯟ ꯄꯤꯕꯤꯌꯨ, ꯄꯦꯟꯗꯕꯗ ꯒ꯭ꯔꯤꯚꯥꯟꯁ ꯀꯣꯔꯠꯇ ꯂꯧꯕꯤꯌꯨ, ꯄꯤꯁꯐꯨꯜꯂꯤ ꯁꯦꯇꯜ ꯇꯧꯕꯤꯕ꯫ ꯑꯦꯠ the ꯁꯦꯝ ꯇꯥꯏꯝ, ꯃꯐꯝꯗꯨꯗ ꯂꯩꯔꯝꯕ ꯃꯤꯁꯤꯡꯗꯨꯗ ꯑꯦꯅꯤ ꯗꯣꯛꯇꯔ ꯑꯣꯏꯔꯒꯗꯤ, ꯅꯔꯁ ꯑꯣꯏꯔꯒꯗꯤ ꯍꯥꯏꯅ ꯇꯧꯕꯤꯕꯒꯤ ꯋꯥꯈꯜꯂꯣꯟꯗꯨ ꯑꯩꯈꯣꯏ ꯃꯗꯨꯅ ꯑꯩꯈꯣꯏꯗ ꯑꯀꯥꯏꯕ ꯃꯌꯥꯝ ꯑꯃ ꯍꯧꯖꯤꯛꯇ ꯊꯣꯛꯑꯦ꯫ ꯉꯁꯤ ꯌꯦꯡꯕ ꯂꯥꯛꯆꯔꯤꯕ, ꯉꯁꯤ ꯑꯩꯈꯣꯏꯅ OPDꯁꯦ ꯊꯦꯡꯅꯕ ꯃꯇꯝꯗ ꯄꯦꯁꯦꯟꯁꯤꯡꯗꯨꯅ ꯋꯥꯔꯝꯒꯗꯕ, ꯏꯃꯨꯡꯗꯅ ꯋꯥꯔꯝꯒꯗꯕ ꯃꯌꯥꯝꯗꯨ ꯑꯩꯈꯣꯏ ꯄꯨꯛꯅꯤꯡꯗ ꯗꯥꯛꯇꯔ ꯑꯃ ꯑꯣꯏꯅ ꯑꯩꯈꯣꯏ ꯐꯖꯅ ꯑꯗꯨ ꯐꯤꯜ ꯇꯧꯏ꯫ ꯃꯗꯨꯒꯤ ꯃꯊꯛꯇ ꯑꯗꯨꯒꯤ ꯅꯨꯡꯉꯥꯏꯇꯕꯁꯨ ꯁꯦꯡꯗꯣꯛꯄ association as soon as possible ꯁꯤꯆꯨꯋꯦꯁꯟꯁꯤꯅ ꯍꯦꯛ ꯀꯟꯗ꯭ꯌꯨꯁꯤꯚ ꯑꯣꯏ꯫ ꯉꯔꯥꯡꯒꯤ ꯂꯩꯔꯤꯕ ꯇꯥꯟꯅ ꯇꯥꯟꯅꯔꯒ ꯗꯥꯛꯇꯔꯗꯨ ICUꯗ ꯄꯨꯁꯤꯟꯕ ꯃꯈꯩ ꯇꯧꯕꯤꯔꯝꯕꯗꯨꯗ ꯀꯔꯝꯕ ꯗꯣꯛꯇꯔꯅ ꯃꯥꯅ ꯃꯁꯤ ꯊꯕꯛ ꯄꯥꯡꯊꯣꯛꯄ ꯉꯝꯒꯗꯕꯅꯣ ꯍꯥꯏꯕꯁꯤ ꯑꯩꯈꯣꯏꯒꯤ ꯌꯥꯝ ꯏꯁꯝ ꯁꯝꯕ ꯃꯤꯑꯣꯏꯕꯒꯤ ꯂꯣꯖꯤꯀꯦꯜ ꯀ꯭ꯋꯦꯁꯆꯟ ꯑꯃ ꯊꯣꯛꯄꯅꯤ꯫ ꯃꯔꯝ ꯑꯗꯨꯅ ꯑꯩꯒꯤ ꯗꯣꯛꯇꯔꯁꯤꯡ ꯑꯩꯈꯣꯏ ꯂꯩꯔꯤꯕꯁꯤꯡꯁꯤꯗ ꯄꯦꯅꯤꯛ, ꯑꯀꯤꯕꯒꯤ, ꯄꯦꯟꯗꯕꯒꯤ, ꯄ꯭ꯔꯣꯐꯦꯁꯟ ꯑꯃ ꯑꯣꯏꯔꯒ ꯋꯤꯠ ꯗꯤꯒꯅꯤꯇꯤ ꯑꯩ ꯊꯕꯛ ꯇꯧꯖꯔꯨꯕꯒꯤ ꯑꯗꯨꯒꯤ ꯅꯨꯡꯉꯥꯏꯖꯕ, ꯑꯗꯨꯒꯤ ꯄꯦꯟꯖꯕ, ꯃꯤꯑꯣꯏꯕ ꯍꯥꯏꯕꯁꯤ ꯄꯩꯁꯥ ꯉꯥꯛꯇꯅ ꯅꯠꯇꯦ, ꯗꯤꯒꯅꯤꯇꯤ ꯍꯥꯏꯕ ꯑꯃꯁꯨ ꯂꯩ꯫ Dignity, the sanctity of the institute, the dignity of the profession, the physical well-being of an individual. Professional ꯑꯃꯈꯛꯅ ꯃꯥꯒꯤ ꯑꯣꯐꯤꯁꯤꯌꯦꯜ ꯑꯃ ꯊꯕꯛ ꯇꯧꯕꯗꯁꯨ ꯃꯗꯨꯁꯨ ꯑꯄꯟꯕ ꯄꯤꯕꯤꯕ ꯍꯥꯏꯕꯁꯤ, ꯚꯥꯏꯑꯣꯂꯦꯟꯁ ꯍꯥꯏꯕꯁꯤꯗꯤ, ꯑꯦꯅꯤ ꯐꯣꯔꯝ ꯑꯣꯐ ꯚꯥꯏꯑꯣꯂꯦꯟꯁ, ꯃꯁꯤꯃꯗꯤ ꯑꯩꯈꯣꯏ ꯁ꯭ꯇ꯭ꯔꯣꯡꯂꯤ ꯗꯤꯅꯥꯎꯟꯁ ꯇꯧꯖꯩ꯫ ꯃꯁꯤ ꯑꯩꯈꯣꯏ ꯌꯥꯖꯗꯦ, ꯇꯧꯕꯤꯒꯅꯨ ꯍꯥꯏꯕ ꯋꯥꯐꯝꯁꯤꯒ ꯂꯣꯏꯅꯅ ꯄꯦꯟꯗꯕ, ꯅꯨꯡꯉꯥꯏꯇꯕ ꯈꯨꯗꯤꯡꯃꯛ ꯄꯤꯁꯐꯨꯜ ꯔꯤꯖꯣꯂꯨꯁꯟꯗ ꯂꯥꯛꯄꯤꯔꯒ, ꯋꯥꯈꯜ ꯇꯥꯃꯤꯟꯅꯔꯒ, ꯑꯩꯈꯣꯏꯒꯤ ꯄ꯭ꯔꯖꯥ ꯂꯩꯔꯤꯕꯁꯤꯡ ꯑꯅꯥꯕ ꯂꯥꯌꯦꯡꯕꯗ ꯐꯪꯖꯗꯗꯅ ꯍꯧꯖꯤꯛ ꯂꯩꯔꯤꯕꯁꯤꯡ ꯊꯨꯅ ꯐꯪꯍꯟꯅꯕꯒꯤ ꯁꯨꯝꯕ ꯂꯝꯕꯤꯗ ꯑꯩꯈꯣꯏ ꯆꯪꯃꯤꯟꯅꯁꯤ ꯍꯥꯏꯕꯁꯤꯒꯤ ꯃꯦꯁꯦꯖꯁꯦ ꯑꯩꯈꯣꯏ ꯊ꯭ꯔꯨ ꯃꯦꯗꯤꯌꯥꯒꯤ ꯂꯥꯛꯄꯤꯔꯤꯕꯁꯤꯡꯗ ꯃꯗꯨ ꯃꯥꯒꯤ ꯀꯝꯄ꯭ꯂꯦꯟ ꯑꯗꯨ ꯁꯕꯃꯤꯠ ꯇꯧꯖꯔꯤ꯫ ꯁꯤꯒꯤ ꯃꯦꯁꯦꯖꯁꯦ ꯐꯣꯔ ꯄꯤꯁ, ꯐꯣꯔ ꯍꯥꯔꯃꯣꯅꯤ꯫ ꯑꯩ ꯀꯦꯝꯄꯁꯀꯤ ꯃꯅꯨꯡꯗ ꯁꯨꯝ ꯍꯥꯏꯖꯒꯦ, in the state of course, but ꯀꯦꯝꯄꯁꯀꯤ ꯃꯅꯨꯡꯗꯗꯤ ꯑꯩꯈꯣꯏ ꯍꯥꯔꯃꯣꯅꯤ, ꯑꯩꯈꯣꯏ ꯄꯤꯁ ꯑꯁꯤ ꯂꯩꯇ꯭ꯔꯒꯗꯤ ꯑꯩꯈꯣꯏ ꯄꯦꯁꯦꯟ ꯀꯦꯌꯔꯗꯗꯤ ꯃꯥꯡꯗꯧꯔꯤꯁꯤ ꯀꯅꯥꯅꯣ? ꯑꯩꯒꯤ ꯏꯆꯤꯟ ꯏꯅꯥꯎ ꯏꯁꯥ꯫ ꯃꯣꯏꯁꯤꯡꯗ ꯐꯪꯍꯧꯕ ꯏꯝꯄꯦꯛ, ꯍꯧꯖꯤꯛ ꯍꯧꯖꯤꯛ ꯐꯪꯉꯤꯕ ꯏꯝꯄꯦꯛ ꯁꯤꯁꯨ ꯑꯩꯈꯣꯏ ꯄꯦꯟꯗꯦ꯫ ꯑꯗꯨꯅ ꯁꯤ ꯊꯣꯛꯇꯕꯅ ꯈ꯭ꯋꯥꯏꯗꯒꯤ ꯐꯕ ꯑꯣꯏꯒꯅꯤ꯫ ꯁꯤꯒꯤ ꯃꯦꯁꯦꯖ ꯄꯤꯁꯁꯤ ꯊ꯭ꯔꯨ ꯗ ꯃꯦꯗꯤꯌꯥꯒꯤ ꯇꯧꯕꯤꯌꯣ꯫ ꯁꯤ ꯍꯥꯏꯔꯒ ꯀꯩꯅꯣꯝꯇꯪ ꯍꯪꯖꯒꯦ, ꯂꯥꯏꯟ ꯑꯣꯐ ꯗ꯭ꯌꯨꯇꯤꯗ ꯁꯨꯃꯥꯏꯅ ꯑꯩꯈꯣꯏ ꯏꯁꯨ ꯊꯣꯛꯄꯁꯦ ꯑꯗꯨꯝ ꯊꯣꯛꯏ꯫ ꯍꯥꯏꯗꯤ ꯄꯨꯂꯤꯁꯁꯨ ꯂꯝꯕꯤꯗ, ꯀꯩꯅꯣ, ꯑꯩꯈꯣꯏ ꯄ꯭ꯔꯣꯇꯦꯁꯇꯔꯁꯤꯡꯒ ꯊꯦꯡꯅꯕꯗ ꯑꯗꯨꯝ ꯏꯁꯨ ꯊꯣꯛꯏ꯫ ꯑꯗꯣ ꯑꯩꯈꯣꯏ ꯁ꯭ꯇꯥꯐꯁꯤꯡ, ꯗꯣꯛꯇꯔꯁꯤꯡ ꯊꯕꯛ ꯂꯦꯞꯄ ꯍꯥꯏꯕꯁꯤ ꯏꯟ ꯂꯥꯔꯖꯔ ꯏꯟꯇꯔꯦꯁꯇ ꯌꯦꯡꯉꯛꯄ ꯃꯇꯝꯗꯗꯤ ꯃꯁꯤ ꯀꯟꯇꯤꯅ꯭ꯌꯨ ꯇꯧꯕ, ꯔꯤꯖ꯭ꯌꯨꯝ ꯇꯧꯐꯝ ꯊꯣꯛꯇꯕ꯭ꯔꯥ? ꯀꯔꯤ ꯈꯟꯕꯤ? ꯀꯩꯅꯣ ꯍꯥꯏꯕ? ꯉꯁꯥꯏ ꯑꯩꯅ ꯍꯥꯏꯖꯈꯤꯕꯗꯨ, what you call a set in, ꯑꯩꯈꯣꯏ ꯊꯕꯛ ꯂꯦꯞꯄ ꯅꯠꯇꯦ꯫ ꯁꯤꯃ ꯂꯧꯕꯤꯌꯨꯀꯣ꯫ ꯋꯥꯔꯤꯁꯤ ꯂꯦꯞꯄꯗꯒꯤ ꯂꯧꯕꯤꯒꯅꯨꯀꯣ꯫ ꯀꯩꯗꯧꯕꯒꯤ ꯆꯠꯊꯔꯝꯃꯤꯕ ꯏꯆꯦꯜꯗꯨ ꯀꯩꯗꯧꯕꯒꯤ ꯅꯥꯊꯩꯈ꯭ꯔꯤꯅꯣ ꯍꯥꯏꯕꯁꯤꯃꯗꯤ ꯃꯥꯒꯤ ꯏꯐꯦꯛꯇꯨꯃꯁꯨ ꯑꯩꯈꯣꯏꯅ ꯑꯟꯗꯔꯁꯇꯦꯟ ꯇꯧꯃꯤꯟꯅꯔꯁꯤ꯫ ꯍꯪꯕꯤꯔꯛꯏꯕ ꯀꯣꯏꯁꯟꯗꯣ ꯑꯩ ꯄꯔꯁꯤꯞ ꯇꯧꯖꯩ, ꯑꯟꯗꯔꯁꯇꯦꯟ ꯇꯧꯖꯩ꯫ ꯕꯠ ꯈ꯭ꯋꯥꯏꯗꯒꯤ ꯅꯨꯡꯉꯥꯏꯕꯁꯤ ꯂꯥꯛꯑꯒ ꯑꯩ ꯊꯕꯛ ꯄꯥꯡꯊꯣꯛꯄ, ꯐꯖꯅ ꯍꯣꯠꯅꯔꯝꯃꯒ ꯑꯐꯕ ꯑꯥꯎꯠꯀꯝ ꯑꯃ ꯄꯤꯔꯒ ꯑꯩ ꯌꯨꯝꯗ ꯍꯟꯖꯈ꯭ꯔꯒ ꯃꯊꯪꯒꯤ ꯑꯃꯨꯛ ꯑꯩ ꯀꯔꯝꯕ ꯄꯔꯥ ꯂꯧꯊꯁꯤꯒꯦ ꯍꯥꯏꯕꯁꯤ ꯈ꯭ꯋꯥꯏꯗꯒꯤ ꯄꯦꯟꯅ ꯗꯣꯛꯇꯔꯒꯤ꯫ ꯑꯗꯨꯕꯨ ꯉꯁꯥꯏꯒꯤ ꯁꯤ ꯍꯣꯡꯍꯟꯈ꯭ꯔꯤꯁꯦ, ꯁꯤ ꯍꯣꯡꯍꯟꯕꯒꯤ ꯀꯟꯗꯤꯁꯟ ꯑꯃ ꯊꯣꯛꯄꯁꯦ ꯊꯣꯛꯍꯟꯗꯕꯅ ꯑꯩꯈꯣꯏ ꯄꯨꯝꯅꯃꯛꯀꯤ ꯌꯥꯝ ꯐꯔꯦ꯫ No, with adequate security ꯀꯣ, ꯁꯤꯗꯩꯁꯤꯗ ꯁꯦꯀ꯭ꯌꯨꯔꯤꯇꯤ ꯃꯇꯤꯛ ꯆꯥꯅ ꯂꯩꯇꯦ ꯍꯥꯏꯕꯒꯤ꯫ Step into a world of endless possibilities with 18 dynamic faculties and 180-plus courses. Unlock your potential with industrial-ready training and placements. SGT University, empowering tomorrow's leaders. ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫